ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯆꯦꯡ ꯃꯤꯇꯩ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯃꯃꯥꯡꯉꯩ ꯃꯇꯝ ꯑꯃꯒꯤ ꯋꯥꯔꯤꯅꯤ ꯂꯩꯕꯥꯛ ꯑꯃꯒꯤ ꯈꯨꯡꯒꯪ ꯑꯃꯗ ꯀꯣꯔꯧ ꯀꯧꯕ ꯄꯥꯈꯪ ꯑꯃ ꯂꯩꯔꯝꯃꯤ ꯀꯣꯔꯧ ꯃꯇꯤꯛ ꯃꯊꯧꯅꯥ ꯂꯩꯕꯗ ꯅꯠꯇꯅ ꯃꯄꯥꯡꯒꯜ ꯌꯥꯝꯅ ꯀꯟꯕ ꯅꯨꯄꯥ ꯑꯃꯁꯨꯅꯤ ꯀꯣꯔꯧꯒꯤ ꯃꯆꯤꯜ ꯃꯅꯥꯎ ꯅꯨꯄꯥ ꯉꯥꯛꯇ ꯑꯍꯨꯝꯅꯤ ꯃꯥꯒꯤ ꯃꯊꯛꯇ ꯃꯌꯥꯝꯕ ꯑꯅꯤ ꯂꯩ ꯍꯧꯖꯤꯛ ꯃꯌꯥꯝꯕ ꯑꯅꯤꯗꯨ ꯅꯨꯄꯤ ꯑꯉꯥꯡ ꯂꯩꯗꯨꯅ ꯇꯣꯉꯥꯟꯅ ꯂꯩꯈ꯭ꯔꯦ ꯑꯗꯨꯅ ꯀꯣꯔꯧꯒ ꯃꯃꯥꯒ ꯃꯄꯥꯒ ꯃꯣꯏ ꯑꯍꯨꯝ ꯈꯛꯇꯃꯛ ꯂꯩꯔꯤ ꯀꯣꯔꯧ ꯍꯩ ꯅꯪꯕꯨ ꯍꯧꯒꯠꯇ꯭ꯔꯤꯕ꯭ꯔꯣ ꯁꯟ ꯏꯔꯣꯏꯁꯤꯡꯁꯤ ꯄꯨꯟꯊꯣꯛꯂꯨ ꯂꯥꯛꯑꯣꯅꯦ ꯍꯧꯒꯠꯂꯦ ꯄꯥꯄ ꯀꯩꯅꯣ ꯉꯁꯤꯗꯤ ꯇꯨꯝꯁꯤꯠ ꯐꯥꯗ꯭ꯔꯤꯁꯤꯅ ꯑꯩꯕꯨ ꯉꯔꯥꯡ ꯀꯌꯥꯝ ꯊꯦꯡꯅ ꯇꯨꯝꯈ꯭ꯔꯒꯦꯅꯦ ꯑꯩ ꯊꯦꯡꯅ ꯇꯨꯝꯕꯒꯤ ꯑꯣꯏꯔꯝꯃꯣꯏ ꯎꯇꯤ ꯇꯞ ꯇꯥꯈꯩ ꯆꯥꯁꯤꯜꯂꯒꯅꯦ ꯇꯨꯝꯕꯒꯤ ꯑꯣꯏꯔꯝꯅꯤ ꯆꯠꯂꯣ ꯅꯃꯥꯏ ꯅꯃꯤꯠ ꯇꯥꯊꯣꯛꯂꯨꯔꯣ ꯁꯟ ꯏꯔꯣꯏꯁꯤꯡꯁꯦ ꯈꯣꯡꯕꯗ ꯂꯣꯏꯔꯦ ꯄꯥꯕ ꯁꯟꯁꯤꯔ ꯏꯔꯣꯏꯁꯤꯔ ꯑꯃ ꯌꯣꯟꯊꯣꯛꯈ꯭ꯔꯁꯤꯗ ꯏꯔꯣꯏ ꯉꯥꯛꯇ ꯂꯣꯏꯕ ꯅꯠꯇ꯭ꯔꯒ ꯁꯟ ꯉꯥꯛꯇ ꯂꯣꯏꯕ ꯑꯃ ꯇꯧꯁꯦꯕ ꯍꯣꯏ ꯍꯣꯏ ꯏꯔꯣꯏꯁꯤꯡꯁꯦ ꯅꯌꯥꯝꯕ ꯑꯅꯤꯅꯅꯦ ꯂꯧꯔꯒꯦ ꯍꯥꯏꯕꯅꯤ ꯑꯗꯨꯅ ꯄꯤꯊꯣꯛꯈ꯭ꯔꯁꯤ ꯅꯠꯇ꯭ꯔꯗꯤ ꯅꯪ ꯁꯟ ꯏꯔꯣꯏ ꯁꯦꯟꯅꯔꯤꯉꯩꯗꯅꯦ ꯅꯇꯨ ꯇꯤꯕꯒ ꯑꯃꯠꯇ ꯈꯪꯗꯧ ꯃꯥꯟꯗ꯭ꯔꯦꯕꯨ ꯑꯥꯕꯁꯨꯕ ꯋꯥꯔꯤꯗꯤ ꯀꯣꯔꯧ ꯆꯔꯥ ꯋꯥꯟꯈꯣꯀꯣ ꯏꯆꯥꯁꯦ ꯋꯥꯕꯅ ꯂꯣꯏꯔꯝꯃꯅꯤ ꯁꯟꯌꯥꯝꯁꯤꯒ ꯏꯔꯣꯏ ꯃꯌꯥꯝꯁꯤꯒ ꯁꯦꯟꯅꯕꯗ ꯃꯣꯏ ꯃꯄꯥꯗꯤ ꯋꯥꯗꯕꯅꯤꯅ ꯀꯔꯤꯝ ꯈꯪꯂꯝꯃꯣꯏꯌꯦ ꯍꯧꯔꯕ꯭ꯔꯥ ꯃꯃꯥ ꯅꯪꯒꯤꯗꯣ ꯑꯃꯨꯛ ꯑꯩꯁꯨ ꯏꯔꯣꯏꯁꯤꯡꯁꯦ ꯃꯌꯥꯝꯕꯅꯤꯗ ꯄꯤꯈ꯭ꯔꯁꯦ ꯍꯥꯏꯔꯤꯁꯤꯗꯤ ꯍꯣ ꯄꯤꯈ꯭ꯔꯣ ꯂꯣꯏꯅ ꯄꯤꯈ꯭ꯔꯣ ꯏꯆꯥ ꯀꯣꯔꯧꯁꯦ ꯁꯟ ꯏꯔꯣꯏ ꯃꯅꯝ ꯅꯝꯗꯅ ꯅꯨꯄꯤꯅꯒꯅꯦ ꯑꯃꯠꯇ ꯄꯥꯝꯕꯤꯔꯔꯣꯏ ꯍꯩ ꯁꯟ ꯏꯔꯣꯏ ꯃꯅꯝ ꯅꯝꯕ ꯄꯥꯈꯪꯁꯤꯅꯤꯅꯦ ꯍꯧꯖꯤꯛꯀꯥꯟꯒꯤ ꯂꯩꯁꯥꯕꯤꯅ ꯌꯥꯝ ꯉꯥꯎꯅꯔꯤꯁꯦ ꯏꯁ ꯀꯔꯤꯗ ꯉꯥꯎꯗꯣꯏꯕ ꯊꯕꯛ ꯁꯨꯅꯤꯡꯕ ꯃꯔꯝ ꯃꯣꯛꯄ ꯃꯤꯅꯤꯅ ꯑꯗꯨꯒ ꯁꯟ ꯏꯔꯣꯏ ꯃꯅꯝ ꯅꯝꯗꯕ ꯃꯤꯗꯨꯗꯤꯅꯦ ꯊꯕꯛ ꯁꯨꯅꯤꯡꯗꯕ ꯃꯃꯥ ꯃꯄꯥꯗ ꯅꯤꯔꯒ ꯆꯥꯕꯁꯤꯡꯅꯤꯅ ꯃꯣꯏꯗꯤ ꯄꯥꯝꯗ꯭ꯔꯦ ꯂꯩꯁꯥꯕꯤꯁꯤꯡꯅ ꯇꯥꯅꯤꯡꯗꯦꯗ ꯑꯗꯨ ꯌꯧꯔꯛꯑꯗꯤ ꯀꯣꯔꯧꯅ ꯏꯃꯥ ꯕꯕꯥ ꯑꯩ ꯆꯠꯂꯦꯀꯣ ꯉꯁꯤꯗꯤ ꯑꯥꯗ ꯑꯣꯏꯅ ꯁꯟ ꯁꯦꯟꯅ ꯁꯦꯟꯅ ꯇꯨꯝꯂꯨꯔꯒꯦ ꯉꯥꯏꯈꯣ ꯏꯔꯣꯏꯁꯤꯡꯗꯣ ꯊꯅꯝꯃꯣ ꯅꯌꯥꯝꯕ ꯑꯅꯤꯗꯅꯦ ꯀꯧꯔꯒ ꯄꯤꯈ꯭ꯔꯒꯦ ꯁꯟꯁꯤꯡꯗꯣ ꯃꯗꯨ ꯑꯣꯏꯅ ꯍꯣꯏꯈ꯭ꯔꯣ ꯍꯣꯏ ꯕꯥꯕꯥ ꯅꯨꯡꯉꯥꯏꯔꯦꯗ ꯏꯔꯣꯏꯁꯤꯡꯁꯦ ꯅꯆꯥ ꯑꯍꯜꯒ ꯌꯥꯏꯃꯒꯗ ꯄꯤꯅꯦ ꯍꯥꯏꯔꯤꯕꯗꯨꯕꯨ ꯂꯦꯝꯅꯔꯣ ꯂꯦꯝꯅꯗꯤ ꯄꯤꯕ ꯌꯥꯔꯣꯏꯀꯣ ꯏꯆꯥꯅꯤꯁꯦ ꯅꯨꯡꯁꯤꯔꯁꯨ ꯃꯇꯨꯁꯤꯡꯁꯤꯗꯤ ꯑꯩ ꯅꯨꯡꯁꯤꯗꯦ ꯅꯨꯄꯤꯒꯤ ꯍꯧꯅꯕꯤꯗꯣ ꯑꯃꯨꯛ ꯍꯧꯔꯕ꯭ꯔꯣ ꯍꯧꯕꯩ ꯋꯥ ꯅꯠꯇꯦꯅꯦ ꯂꯦꯝꯅ ꯄꯤꯕꯗꯤ ꯁꯨꯛꯌꯥ ꯌꯥꯔꯣꯏ ꯅꯨꯡꯇꯤꯒꯤ ꯄꯥꯠꯇꯒꯤ ꯉꯥ ꯐꯥꯔꯛꯄꯕꯨ ꯏꯃꯥ ꯄꯥꯕꯒꯤ ꯉꯥ ꯆꯔꯥꯅ ꯆꯥꯎꯅ ꯁꯨꯛꯄꯤ ꯄꯤꯔꯛꯇꯕ ꯃꯧ ꯑꯅꯤꯁꯤꯗ ꯀꯔꯤꯒꯤ ꯂꯦꯝꯅ ꯏꯔꯣꯏ ꯄꯤꯗꯣꯏꯕ ꯏꯆꯥ ꯅꯨꯄꯥꯁꯨ ꯉꯥꯏ ꯏꯃꯥ ꯄꯥꯕ ꯍꯥꯏꯗꯅ ꯉꯥ ꯆꯔꯥ ꯑꯃꯇꯁꯨ ꯊꯤꯜꯍꯧꯗꯅ ꯑꯩꯗꯤ ꯄꯤꯕ ꯌꯥꯔꯣꯏꯀꯣ ꯍꯣꯏꯗ ꯃꯃꯥ ꯌꯥꯔꯦ ꯍꯣꯏꯅꯤ ꯅꯪꯗꯤ ꯍꯣꯏꯅꯦꯕ ꯑꯗꯨꯝ ꯍꯣꯏꯗ ꯍꯣꯏꯗꯅ ꯂꯩꯌꯣ ꯍꯌꯦꯡ ꯅꯪ ꯑꯩꯅ ꯁꯤꯈ꯭ꯔ ꯃꯇꯨꯡꯗꯗꯤ ꯏꯆꯥ ꯀꯣꯔꯧꯁꯦ ꯃꯌꯥꯝꯕ ꯑꯅꯤꯁꯤꯒ ꯃꯇꯩ ꯃꯅꯤꯁꯤꯒꯅ ꯃꯨꯜꯂ ꯃꯨꯜꯂꯒ ꯆꯥꯕꯤꯈꯤꯅꯕ ꯑꯩꯒꯤ ꯏꯆꯥ ꯇꯣꯝꯕ ꯀꯣꯔꯧꯗꯕꯣ ꯁꯣꯝꯗꯅ ꯀꯣꯔꯧ ꯆꯤꯡꯌꯥꯒꯤ ꯁꯟꯊꯥꯕꯨꯡꯗ ꯃꯥꯒꯤ ꯁꯟꯁꯤꯡꯗꯨ ꯄꯨꯟꯗꯨꯅ ꯁꯖꯤꯛ ꯄꯤꯖꯔꯝꯂꯒ ꯃꯥꯅ ꯃꯁꯤ ꯑꯃꯗ ꯇꯨꯝꯗꯨꯅ ꯂꯩꯔꯝꯃꯤ ꯀꯣꯔꯧꯅ ꯇꯨꯝꯂꯤꯉꯩꯗ ꯃꯪ ꯑꯣꯏ ꯀꯔꯤ ꯑꯣꯏ ꯅꯨꯄꯤ ꯑꯃꯅ ꯃꯉꯣꯟꯗ ꯏꯁꯧ ꯂꯥꯡꯕꯒꯤ ꯃꯈꯣꯜ ꯑꯃ ꯁꯨꯝ ꯇꯥꯔꯝꯃꯤ ꯀꯌꯥꯗ ꯅꯨꯡꯉꯥꯏꯅ ꯇꯨꯝꯂꯤꯅꯣꯅꯦ ꯁꯟ ꯁꯦꯟꯕ ꯂꯥꯛꯂꯒ ꯇꯨꯝꯗ ꯂꯩꯔꯝꯃꯤꯅ ꯁꯟꯁꯤꯡꯗꯣ ꯅꯥꯟꯊꯣꯛꯂꯒ ꯀꯔꯤ ꯇꯧꯔꯤꯒꯁꯦ ꯀꯔꯤꯝꯇ ꯈꯪꯕꯖꯥꯠ ꯅꯠꯇꯦꯅꯦ ꯍꯩ ꯅꯪꯉꯣꯟꯗꯅꯤꯅꯦ ꯑꯩꯅ ꯉꯥꯡꯂꯤꯕꯁꯦ ꯃꯃꯥꯏꯁꯤꯗ ꯈꯨꯗꯩꯁꯤ ꯈꯨꯝꯖꯤꯜꯂꯒ ꯑꯗꯨꯝ ꯇꯨꯝ ꯂꯩꯅꯦꯍꯦ ꯃꯁꯤ ꯃꯃꯥꯏꯗꯩ ꯈꯨꯗꯩꯁꯦ ꯂꯧꯊꯣꯛꯀꯦꯗ ꯃꯇꯥ ꯃꯥꯂꯦꯝꯅ ꯂꯧꯊꯣꯛꯎꯅꯨꯍꯦ ꯃꯤ ꯐꯠꯇꯕ ꯑꯣꯏꯔꯝꯗꯅꯕ ꯏꯕꯥꯅꯤ ꯎꯅꯤꯠ ꯆꯤꯡꯌꯥꯁꯤꯗ ꯗꯁꯥ ꯇꯥꯅꯤ ꯃꯦꯝꯆꯥꯅ ꯀꯩꯒꯤ ꯇꯥꯗꯣꯏꯕ ꯏꯕꯨꯡ ꯃꯔꯤꯅꯤ ꯂꯩꯔꯤꯁꯦ ꯂꯝ ꯍꯦꯜꯂꯗꯤ ꯍꯥꯠꯇꯣꯛꯍꯟꯒꯦ ꯅꯪ ꯋꯥꯗꯣ ꯀꯤꯌꯦ ꯁ꯭ꯋꯥꯏ ꯂꯥꯎꯏꯗ ꯏꯃꯥ ꯂꯦꯡꯉꯦ ꯏ ꯍꯧꯒꯠꯂꯦ ꯃꯃꯥꯏꯗꯒꯤ ꯈꯨꯗꯩꯗꯣ ꯂꯧꯊꯣꯛꯈ꯭ꯔꯦ ꯃꯦꯝꯆꯥꯅ ꯍꯩꯃꯥ ꯃꯁꯛ ꯌꯥꯝ ꯐꯖꯩꯌꯦ ꯁꯤꯒꯤ ꯅꯨꯄꯥꯁꯤꯗꯤ ꯃꯁꯛꯁꯦ ꯌꯥꯝ ꯐꯖꯩ ꯃꯤꯇꯥ ꯃꯥꯂꯦꯝꯅ ꯆꯦꯜꯂꯧꯔꯁꯤ ꯂꯥꯛꯑꯣ ꯆꯤꯡꯌꯥꯁꯤ ꯂꯩꯔꯤꯁꯦ ꯅꯨꯄꯤ ꯏꯕꯥꯅꯤ ꯈꯛꯇꯅꯦꯕ ꯉꯥꯏꯈꯣꯍꯦ ꯋꯥꯔꯤ ꯁꯥꯈꯤꯁꯦ ꯑꯩꯗꯤ ꯃꯥꯏ ꯃꯁꯛꯁꯤ ꯎꯕꯗ ꯀꯩꯝ ꯀꯤꯗ꯭ꯔꯦꯗ ꯍꯦꯟꯅ ꯉꯥꯎꯔꯦ ꯀꯣꯔꯧꯅ ꯁꯤꯗꯤ ꯃꯪ ꯅꯠꯇꯦꯅꯦ ꯅꯨꯄꯤꯅꯤꯅꯦ ꯃꯁꯧ ꯀꯥꯁꯅ ꯁꯥꯡꯉꯤ ꯑꯩꯕꯨ ꯍꯦꯂꯣꯏ ꯑꯣꯛꯅꯔꯖꯥꯠꯂꯣ ꯅꯣꯏꯅꯤꯗꯤ ꯀꯅꯥꯅꯣ ꯍꯦꯂꯣꯏꯔꯣ ꯃꯥꯂꯦꯝꯅ ꯑꯩꯅ ꯀꯤꯔꯝꯃꯤꯁꯤꯒ ꯃꯥꯅ ꯉꯥꯡꯊꯣꯔꯛꯏꯁꯤꯒ
ꯍꯣꯏ ꯃꯥꯅꯤ ꯍꯦꯜꯂꯣꯏꯅꯤ ꯁꯤꯗ ꯂꯩꯔꯤꯕ ꯁꯟꯁꯤꯡꯁꯦ ꯅꯪꯒꯤ ꯉꯥꯛꯇꯔꯣ ꯃꯥꯅꯤ ꯑꯩꯒꯤ ꯁꯟ ꯉꯥꯛꯇꯅꯤ ꯑꯦ ꯁꯟ ꯂꯥꯕ ꯃꯁꯤ ꯁꯥꯡꯕ ꯑꯃꯗꯤ ꯋꯥꯠꯂꯤꯅ ꯑꯃꯨꯛ ꯅꯥꯟꯊꯣꯛꯂꯒ ꯆꯦꯟꯈ꯭ꯔꯕ ꯖꯥꯠꯂꯥ ꯃꯥꯂꯦꯝꯅ ꯑꯔꯥꯡꯕꯤ ꯃꯁꯤ ꯁꯥꯡꯕꯗꯣ ꯃꯉꯛ ꯊꯧꯔꯤ ꯊꯨꯕꯗꯣ ꯅꯠꯇ꯭ꯔꯣ ꯃꯥꯅꯤꯅꯦ ꯅꯪꯗꯤ ꯀꯃꯥꯏ ꯈꯪꯉꯤꯕ ꯃꯦꯝꯆꯥꯅ ꯑꯣ ꯅꯪꯒꯤ ꯃꯗꯨꯒꯤ ꯁꯟꯗꯨꯅꯅꯦ ꯑꯩꯒꯤ ꯏꯇꯥꯒꯤ ꯏꯁꯤꯡꯒꯤ ꯄꯨꯟ 2 ꯁꯨꯔꯦ ꯊꯨꯒꯥꯏꯔꯤꯁꯤ ꯑꯗꯨꯗ ꯅꯠꯇꯅ ꯏꯪꯈꯣꯜꯗ ꯍꯧꯕ ꯏꯟꯁꯥꯡ ꯅꯥꯄꯤ ꯂꯣꯏꯅ ꯆꯥꯈ꯭ꯔꯦꯗꯅ ꯃꯥꯂꯦꯝꯅ ꯅꯠꯇꯦ ꯅꯪꯕꯨ ꯁꯟ ꯁꯦꯟꯅꯕ ꯂꯥꯛꯏꯔꯣ ꯇꯨꯝꯕ ꯂꯥꯛꯏꯔꯣ ꯅꯌꯨꯝꯗ ꯇꯨꯝꯐꯝꯒ ꯑꯝꯇ ꯂꯩꯖꯗ꯭ꯔꯕ ꯍꯥꯏꯕꯅꯤꯗ ꯃꯦꯝꯆꯥꯅ ꯑꯩꯒꯤ ꯏꯇꯥꯒꯤ ꯄꯨꯟ 2 ꯅꯪꯒꯤ ꯁꯟꯅ ꯊꯨꯒꯥꯏꯔꯝꯕꯗꯣ ꯁꯤꯡꯉꯛꯑꯣ ꯑꯗꯨꯒ ꯏꯪꯈꯣꯜꯗꯒꯤ ꯅꯪꯒꯤ ꯁꯟꯅ ꯆꯥꯊꯣꯛꯈꯤꯕꯁꯤꯡꯗꯨꯁꯨ ꯀꯩꯅꯣ ꯍꯥꯏꯔꯤꯁꯤꯕꯣ ꯃꯥꯂꯦꯝꯅ ꯄꯨꯟꯗꯨꯗꯪ ꯁꯤꯡꯉꯛꯑꯣ ꯃꯦꯝꯆꯥꯅ ꯁꯤꯡꯕ ꯉꯝꯃꯣꯏ ꯍꯥꯏꯔꯒꯅ ꯅꯪꯒꯩꯒ ꯅꯨꯡꯁꯤꯅꯕ ꯇꯥꯕ ꯏꯀꯥꯏꯌꯦ ꯃꯥꯂꯦꯝꯅ ꯅꯪꯒꯤ ꯈꯨꯏꯀꯥꯏꯗꯨꯗꯤ ꯌꯥꯏꯍꯦ ꯀꯣꯔꯧꯅ ꯆꯠꯂꯣꯏ ꯅꯁꯛ ꯈꯨꯊꯤꯗꯨꯒ ꯅꯪꯕꯨꯗꯤ ꯑꯩꯒꯤ ꯁꯟꯁꯤꯡꯁꯤꯅ ꯍꯦꯟꯅ ꯐꯖꯩ ꯅꯪꯗꯤ ꯅꯠꯇꯦꯀꯣ ꯅꯪꯗꯤ ꯌꯥꯝ ꯐꯖꯩ ꯍꯦꯜꯂꯣꯏꯒꯨꯝꯅ ꯑꯗꯣ ꯅꯪꯒꯤ ꯃꯤꯡ ꯀꯔꯤ ꯀꯧꯒꯦ ꯃꯥꯂꯦꯝ ꯀꯧꯏ ꯑꯩꯒꯤꯅ ꯅꯪꯗꯤ ꯍꯥꯏꯔꯅꯨ ꯌꯥꯔꯦꯗ ꯏꯁ ꯏꯇꯥ ꯑꯩ ꯆꯠꯂꯝꯃꯒꯦ ꯉꯥꯏꯈꯣꯍꯦ ꯍꯦ ꯅꯨꯄꯥ ꯑꯩꯒꯤ ꯄꯨꯟ 2ꯗꯣ ꯍꯌꯦꯡ ꯄꯨꯔꯛꯀꯗꯕꯅꯤꯀꯣ ꯑꯗꯣ ꯅꯪꯒꯤ ꯈꯨꯜꯁꯦ ꯀꯔꯝꯕꯅꯣ ꯇꯨ ꯑꯥꯗ ꯎꯔꯤꯁꯦ ꯑꯁꯤꯗꯒꯤꯔꯣ ꯃꯣꯏ ꯑꯅꯤꯅ ꯁꯟ ꯃꯄꯨ ꯑꯩ ꯊꯤꯔꯒ ꯂꯥꯛꯏꯁꯦ ꯑꯩꯕꯨ ꯄꯨꯟ 2ꯃꯨꯛ ꯂꯩꯔꯨꯕꯒꯤ ꯃꯑꯣꯡꯅꯤꯅꯦ ꯑꯗꯨꯗꯤ ꯁꯟꯗꯨ ꯊꯤꯔꯒ ꯌꯨꯝꯗ ꯀꯥꯕꯅ ꯐꯔꯅꯤ ꯑꯗꯨꯒ ꯃꯁꯤꯒꯤ ꯁꯟꯁꯤꯁꯨ ꯌꯣꯟꯊꯣꯛꯈꯤꯕꯅ ꯐꯔꯅꯤ ꯀꯣꯔꯧ ꯃꯥꯒꯤ ꯂꯝꯍꯦꯟꯕ ꯁꯟꯗꯨ ꯊꯤꯔꯒ ꯌꯨꯝꯗ ꯑꯃꯨꯛ ꯀꯥꯔꯛꯂꯝꯃꯤ ꯑꯗꯨꯒ ꯀꯩꯊꯦꯜꯗꯒꯤ ꯏꯁꯤꯡ ꯄꯨꯟ 2 ꯂꯩꯗꯨꯅ ꯌꯨꯝꯗ ꯑꯃꯨꯛ ꯄꯨꯔꯛꯂꯝꯃꯤ ꯁꯣꯝꯗꯅ ꯃꯥꯂꯦꯝꯒ ꯃꯦꯝꯆꯥꯒꯗꯨ ꯀꯣꯔꯧꯗ ꯉꯥꯎꯗꯨꯅ ꯂꯩꯔꯝꯃꯤ ꯑꯁꯦꯡꯕꯗꯤ ꯃꯦꯝꯆꯥ ꯅꯨꯡꯉꯥꯏ ꯌꯥꯏꯐꯕꯤ ꯏꯃꯨꯡꯒꯤ ꯃꯆꯥꯅꯤ ꯑꯗꯨꯒ ꯃꯥꯂꯦꯝꯅ ꯃꯃꯥ ꯂꯥꯏꯔꯕꯤ ꯂꯨꯈ꯭ꯔꯥꯕꯤ ꯑꯃꯒꯤ ꯃꯆꯥꯅꯤ ꯃꯥꯂꯦꯝꯒꯤ ꯃꯃꯥꯗꯨ ꯃꯦꯝꯆꯥ ꯍꯣꯏꯗ ꯅꯨꯡꯇꯤꯒꯤ ꯊꯕꯛ ꯁꯨꯕꯁꯨ ꯆꯠꯂꯤ ꯑꯗꯨꯒ ꯃꯦꯝꯆꯥꯒꯤ ꯃꯕꯨꯡ ꯑꯇꯣꯝꯕꯅ ꯃꯥꯂꯦꯝꯕꯨ ꯃꯥꯒꯤ ꯅꯨꯄꯤ ꯑꯣꯏꯅꯤ ꯍꯥꯏꯅ ꯀꯤꯍꯟꯗꯨꯅ ꯃꯦꯝꯆꯥꯗ ꯁꯦꯟꯅꯍꯜꯂꯒ ꯊꯝꯃꯤ ꯑꯁꯨꯝꯅ ꯉꯁꯤꯒꯤ ꯅꯨꯃꯤꯠꯁꯤꯃ ꯍꯧꯈꯤꯕꯒ ꯀꯣꯔꯧ ꯌꯥꯍꯧ ꯉꯟꯅ ꯍꯧꯒꯠꯇꯨꯅ ꯄꯨꯟ 2ꯗꯨꯒ ꯁꯟ ꯁꯦꯟꯕ ꯊꯣꯛꯂꯛꯂꯝꯃꯤ ꯀꯣꯔꯧ ꯀꯅꯥꯒꯤ ꯄꯨꯟꯅꯣ ꯅꯪꯅ ꯉꯔꯥꯡꯗꯒꯤ ꯌꯨꯝꯁꯤꯗ ꯄꯨꯁꯤꯜꯂꯛꯂꯒ ꯊꯝꯂꯤꯕꯁꯤꯕꯣ ꯑꯗꯨꯒ ꯍꯧꯖꯤꯛ ꯑꯃꯨꯛ ꯊꯥꯡꯇꯣꯛꯈ꯭ꯔꯤꯕꯅ ꯀꯔꯤꯒꯤ ꯑꯩꯈꯣꯏꯒꯤ ꯅꯠꯇꯕ꯭ꯔꯣ ꯀꯣꯔꯧ ꯅꯠꯇꯦꯃ ꯉꯔꯥꯡ ꯑꯩꯈꯣꯏꯒꯤ ꯃꯁꯤ ꯁꯥꯡꯕ ꯁꯟ ꯑꯔꯥꯡꯕꯤꯗꯨꯅ ꯊꯧꯔꯤ ꯊꯥꯗꯠꯂꯒꯅꯦ ꯃꯤꯒꯤ ꯈꯨꯜꯗ ꯆꯪꯂꯨꯔ ꯃꯥꯜꯂꯦ ꯑꯗꯨꯒ ꯅꯨꯄꯤ ꯑꯃꯒꯤ ꯏꯁꯤꯡ ꯄꯨꯟ 2ꯃꯨꯛꯁꯨ ꯊꯨꯒꯥꯏꯔꯝꯃꯤ ꯏꯪꯈꯣꯜꯗ ꯍꯧꯕ ꯏꯟꯁꯥꯡ ꯅꯥꯄꯤ ꯀꯩꯁꯨ ꯂꯣꯏꯅ ꯆꯥꯊꯣꯛꯑꯝꯃ ꯃꯥꯜꯂꯦ ꯑꯗꯨꯒꯤ ꯄꯨꯟꯁꯦ ꯁꯤꯡꯉꯨꯗꯣꯏꯅꯤ ꯃꯁꯤꯒꯤ ꯁꯟ ꯑꯔꯥꯡꯕꯤꯁꯦ ꯌꯥꯝꯅ ꯐꯠꯇ꯭ꯔꯦ ꯃꯁꯤꯁꯨ ꯌꯣꯟꯊꯣꯛꯈ꯭ꯔꯗ꯭ꯔꯥ ꯈꯪꯗꯦꯅꯦ ꯑꯩꯗꯤ ꯑꯩꯈꯣꯏꯒꯤ ꯑꯣꯏꯔꯕꯣꯏ ꯈꯟꯗꯅ ꯍꯔꯥꯎꯔꯨꯏ ꯑꯗꯨꯒ ꯃꯤꯒꯤꯅꯤ ꯑꯗꯨ ꯀꯣꯔꯧ ꯅꯨꯄꯤꯗꯨꯕꯨ ꯃꯧꯔꯣ ꯂꯩꯁꯥꯕꯤꯔꯣ ꯂꯩꯁꯥꯕꯤ ꯑꯣꯏꯔ ꯃꯥꯜꯂꯦ ꯏꯃꯥ ꯂꯩꯁꯥꯕꯤꯅꯦ ꯍꯥꯏꯕ ꯃꯁꯛꯇꯤ ꯀꯔꯝꯍꯥꯏꯅ ꯇꯧꯏ ꯐꯖꯕ꯭ꯔꯣ ꯐꯖꯩ ꯏꯃꯥ ꯑꯗꯣ ꯃꯁꯛ ꯐꯖꯔꯒ ꯀꯩꯗꯧꯔꯒꯦ ꯏꯃꯥ ꯏꯃꯥꯅ ꯑꯗꯨꯛ ꯃꯨꯟꯅ ꯍꯪꯉꯤꯗꯨꯕꯣ ꯁꯨꯝ ꯍꯪꯕꯅꯤꯗ ꯌꯥꯔꯦ ꯌꯥꯔꯦ ꯄꯨꯟꯗꯣ ꯄꯤꯊꯣꯛꯂꯨꯔꯣ ꯀꯣꯔꯧ ꯁꯟ ꯑꯔꯥꯡꯕꯤꯗꯣ ꯀꯟꯅ ꯄꯨꯜꯂꯨꯀꯣ ꯎꯗꯔ ꯀꯔꯤꯅꯣ ꯄꯨꯟꯁꯤꯜꯂꯨ ꯃꯁꯤ ꯌꯥꯝꯅ ꯐꯔꯣꯏꯗꯧꯔꯤꯕ ꯁꯟ ꯑꯣꯏꯔꯦ ꯃꯁꯤ ꯇꯦꯜꯂꯤꯉꯩꯗꯗꯤ ꯌꯥꯝꯅ ꯃꯣꯟꯗꯧꯕ ꯁꯟꯒ ꯃꯥꯜꯂꯨꯔꯦ ꯑꯗꯨꯒ ꯃꯁꯤꯁꯦ ꯍꯦꯛ ꯁꯥꯡꯒꯠꯂꯛꯄꯗꯒꯤꯗꯤ ꯈ꯭ꯋꯥꯏꯗꯒꯤ ꯃꯤ ꯎꯁꯤꯠꯇꯕ ꯉꯧꯁꯤꯟꯅꯕ ꯁꯟ ꯍꯥꯏꯕꯗꯣ ꯃꯥꯅ ꯑꯣꯏꯔꯦ ꯑꯗꯨꯕꯨꯗꯤ ꯃꯤꯁꯨꯅꯤ ꯀꯩꯅꯣ ꯈꯔ ꯋꯥꯔꯤꯉꯩ ꯁꯪꯒ ꯂꯩꯇ꯭ꯔꯤꯉꯩꯗꯗꯤ ꯏꯁꯣꯟ ꯁꯣꯟꯗꯅ ꯏꯀꯤ ꯀꯤꯕ ꯃꯥꯜꯂꯒ ꯂꯩꯔꯝꯂꯒ ꯁꯦꯟ ꯊꯨꯝꯒ ꯈꯔ ꯄꯥꯏꯗꯅ ꯁꯦꯠꯄ ꯆꯥꯕ ꯋꯥꯠꯂꯛꯇ꯭ꯔꯕꯗꯤ ꯃꯉꯛꯇꯣ ꯊꯥꯡꯒꯠꯇꯅ ꯃꯨꯛꯇꯅ ꯐꯟꯗꯅ ꯆꯠꯅꯔꯦ ꯁꯤ ꯃꯉꯥꯏ ꯀꯩꯅꯣ ꯑꯗꯣ ꯃꯤ ꯂꯣꯏꯅꯗꯤ ꯅꯠꯇꯦꯗꯅ ꯁꯦꯟ ꯊꯨꯝ ꯄꯥꯏꯔꯛꯂꯒ ꯑꯐꯕ ꯃꯤꯁꯨ ꯗꯃꯥꯗ ꯑꯗꯨꯝ ꯌꯥꯎꯏ ꯑꯗꯨꯗꯤꯅꯦ ꯁꯟ ꯂꯣꯏꯅꯁꯨ ꯅꯠꯇꯦ ꯀꯩꯅꯣ ꯃꯁꯤ ꯐꯅ ꯁꯥꯡꯂꯁꯨ ꯇꯞꯄ ꯃꯄꯨꯅ ꯍꯥꯏꯕ ꯏꯟꯕ ꯁꯟ ꯃꯌꯥꯝ ꯑꯃ ꯌꯥꯎꯔꯤꯁꯤꯗꯤ ꯃꯃꯥ ꯅꯪꯒꯤꯁꯤ ꯑꯩꯉꯣꯟꯗ ꯈꯠꯅꯕ ꯍꯧꯔꯤꯔꯣ ꯀꯔꯤꯅꯣ ꯃꯥꯅ ꯈꯪꯁꯥꯎ ꯁꯥꯎꯒꯠꯂꯛꯏꯁꯤꯅ ꯇꯜꯂꯦꯗ ꯋꯥꯔꯤꯒ ꯁꯥꯟꯅꯗꯧꯕ ꯑꯩꯗꯅꯦ ꯊꯕꯛ ꯇꯧꯖꯔꯒ ꯂꯩꯖꯔꯨꯔꯒꯦ ꯑꯩꯗ ꯀꯣꯔꯧꯗꯤ ꯄꯨꯟ 2ꯗꯨ ꯃꯅꯥꯛꯇ ꯊꯝꯂꯒ ꯁꯟꯁꯤꯡꯗꯨ ꯄꯨꯟꯁꯤꯟꯗꯨꯅ ꯃꯥꯂꯦꯝꯒ ꯃꯇꯥ ꯃꯦꯝꯆꯥꯒꯗꯨ ꯄꯨꯟ ꯂꯧꯕ ꯂꯥꯛꯄ ꯉꯥꯏꯔꯝꯃꯤ ꯉꯔꯥꯡꯒꯤ ꯂꯩꯁꯥꯕꯤ ꯑꯅꯤꯗꯨꯕꯨ ꯂꯥꯛꯇꯣꯏꯔ ꯂꯥꯛꯑꯣꯏꯗꯣꯏ ꯖꯥꯠꯂꯥ ꯅꯠꯇ꯭ꯔꯒ ꯄꯨꯟ 2ꯁꯦ ꯊꯤꯜꯂꯛꯑꯣꯅ ꯍꯥꯏꯔꯤ ꯖꯥꯠꯂꯣ ꯊꯤꯟꯕꯒꯗꯤ ꯉꯝꯃꯔꯣꯏꯗ ꯃꯤꯅ ꯑꯩꯉꯣꯟꯗ ꯑꯃꯨꯛ ꯅꯣꯛꯅꯈꯤꯅꯤ ꯀꯔꯤꯒꯨꯝꯕ ꯂꯥꯛꯇ꯭ꯔꯒꯅ ꯌꯨꯝꯒꯤ ꯑꯣꯏꯊꯣꯛꯀꯦ ꯑꯩꯒꯤ ꯄꯨꯟ ꯄꯨꯔꯛꯑꯕ ꯀꯩꯅꯣ ꯀꯔꯣꯝꯗꯒꯤꯅꯣ ꯂꯥꯛꯄꯒ ꯑꯝꯇ ꯈꯪꯍꯧꯗ꯭ꯔꯦ. เ ꯃꯦꯝꯆꯥꯅ ꯃꯥꯏ ꯃꯇꯧꯁꯦ ꯌꯥꯝ ꯅꯨꯡꯁꯤꯔꯦꯗ ꯑꯩꯗꯤ
Malemna kaidagi udoino somdadi sukyeng yengaktraga asomda kanabu leitana yengido nangbu ngarangdi somdan kidaine ngarang somdan kradi ngasi somda lakpa yadro ado kadaino aigi pundo sida asuyam saung leiribsi udrabo linuradi ngasaina kida siekhrani memsana kaino moyani sina aisu udabida wari sanaraga leisibo nangi pramanto soire sumaina haigedabani hairanuda ado punse nangbu yum phaubu bangamudro memsana kaigino mana ngarangdagi aina haige tawbase sum kaisibo ado nangi ming kai kauge aiki ming budi yarida ming hairaktrasu ado malem nangi punse ai noigi yum phauba pubiramuro yai ado ai tasigi ming memsa kaubani memsana ai thanda supu ini ibung budi mari lei aduna yam kena nungaina sauzari eduni ado nangi ming kari kauge haibani oh adudi malem nangi punsi ai thinbirage ko hoi tu adagi san arang basinane ngarang aigi ising punani thugairamido hojiti thugairoi aina usida kana punsilabani Malemga korauga wari sanaduna chatlami memsadi magi waga tabidabaga yamna sauningbana mai hauri masigi sansenba lairaba nupasina asukyan manga khaigalip sibu karigino aise isam sambai mungi masana ti haibase ma khangda malini khangladi aigi tungna ko ininaraga leinido aduga malem sidi lairabi lukhrabe magi masani kase ma khangjini mama dusu aikhoida thabak subagi laiba ita kaidorage maning lei thauri duba aina lei thauba nati noyanina kana sakhibani nogi gulse adumdi lapini asuk lapa lambi sida punsi lobu laiba adumale nogi mungdari kana kana leiki imaga aiga tang lei moi mama do lukrabini yamna su nangbani aigi itasi adugine aina magi matungdi inaraga kuisen sena pirisi aduna natana aigi bunga tombanasu itase yam pamba aduna senadaba yadaba natrani ita malemdu yam tanna yaningdabagi mongda kumlei korona noina ta sinabu pambro noina bunga tombudubo pamdrasu pamdlakta ya ponte moi imadinya ekhoida thabak suhalini aduga aigi inam oiba phangba haibase lairabi oiroidabani aduga ai labu nupadusu ningthauгумнане nungaina leitoiba khangabo oh adudi lairab nupa thirodana nangdi lairabana trise aidi lairadi aduga lairaba haisi kaino lairaba haidi setpa saba phangdaba athiba atekpa yumda leiba mido aduga ina khunba haisina setpa saba maning thongba phajaba yumda leiba sanalupa siba mido ita malem gaigada adum yengo aigi isasida siriba sanasing seli iliba phi phanik aduga ita sina nangwado aina taningba yaude malem nogi khudi yore yumdi karai no de leire oh aduga adagi kwaidagi phajaba yumsina kanagino memsana asina aikhoigi yumni phajadra saudri yamna hoi sawe fazai ado rasidi yaudi yumsi ha malemna ita nang yam kana nolakanu ko aigi ta tonsa ad leiba mali amuk jarkani ba nupaga chatlaga noena kaino nokpusu yadrai se yade noknasu aiga leiba kan natraga ta tonsa ki mamangda khaktada nokadaba korona adudi malemna nokano ta tonsa lai amuk phubini na memsana ita nang nayayam ni kali sinamu phubirani do nang sakro pundo sida thanam ado nangi ming dairamo korau gawe memsana korau haiba yamna phajei mingso korau na kaigino italidi phubirani haiba taton sa se jat yam thibani haiba memsana chatpa nangaroi mamana koksak se lambi da thalaga leikreba ado korau nang wakem dairakan ko ai wari sanageba nupa si kanan aduga nang naga yam harauna
ꯅꯨꯄꯥꯁꯤꯒ ꯅꯣꯛꯃꯤꯟꯅꯔꯤꯁꯦ ꯀꯔꯤꯒꯤꯅꯣ ꯍꯥ ꯑꯗꯨꯁꯨ ꯑꯩꯒꯤ ꯃꯥꯡꯗ ꯃꯦꯝꯆꯥꯒꯤ ꯃꯕꯨꯡ ꯑꯇꯣꯝꯕꯗꯨꯅ ꯃꯥꯂꯦꯝꯒꯤ ꯃꯃꯥꯏꯗ ꯈꯨꯄꯥꯛꯅ ꯊꯥꯔꯝꯃꯤ ꯑꯗꯨꯒ ꯅꯪꯅ ꯀꯅꯥꯅꯣ ꯑꯩꯈꯣꯏ ꯈꯨꯜꯁꯤꯗ ꯑꯃꯨꯛꯇꯁꯨ ꯎꯗꯦ ꯅꯪ ꯆꯐꯨ ꯌꯣꯟꯕ ꯃꯤꯔꯣ ꯆꯐꯨ ꯌꯣꯟꯕ ꯅꯪꯅ ꯑꯩꯒꯤ ꯅꯨꯄꯤ ꯑꯣꯏꯒꯗꯧꯔꯤꯕꯤ ꯃꯥꯒ ꯅꯣꯛꯃꯤꯟꯅꯕ ꯌꯥꯕ꯭ꯔꯣ ꯍꯥ ꯅꯪ ꯍꯧꯖꯤꯛ ꯑꯩꯅ ꯀꯌꯥꯝ ꯊꯤꯅ ꯐꯨꯅꯤ ꯍꯥꯏꯕ ꯅꯪ ꯈꯪꯕ꯭ꯔꯥ ꯃꯃꯤꯠꯁꯦ ꯈꯥꯅꯒ ꯑꯩꯉꯣꯟꯗ ꯌꯦꯡꯉꯤꯅꯤ ꯑꯩ ꯀꯅꯥꯅꯣꯒꯁꯦ ꯃꯥ ꯈꯪꯗ꯭ꯔ ꯃꯥꯜꯂꯤꯅꯦ ꯃꯦꯝꯆꯥꯅ ꯇꯥꯇꯣꯟꯆꯥ ꯃꯥꯗꯤ ꯐꯨꯕꯤꯒꯅꯨ ꯃꯥꯗꯤ ꯑꯩꯒꯤ ꯇꯨꯃꯤꯟ ꯂꯩꯌꯨ ꯑꯩꯅ ꯅꯉꯣꯟꯗ ꯀꯔꯤ ꯍꯥꯏ ꯅꯅꯝꯃꯁꯤ ꯅꯨꯄꯥ ꯑꯝꯇꯒ ꯆꯠꯃꯤꯟꯅꯒꯅꯨ ꯍꯥꯏꯕ ꯅꯠꯇ꯭ꯔꯣ ꯇꯥꯇꯣꯟꯆꯥ ꯑꯩꯒꯤ ꯋꯥꯔꯤꯁꯦ ꯍꯥꯟꯅ ꯑꯃꯨꯛꯇ ꯇꯥꯈꯣ ꯀꯔꯤꯒꯤ ꯋꯥꯔꯤ ꯌꯨꯝꯗ ꯆꯠꯈ꯭ꯔꯣ ꯆꯠꯂꯣ ꯃꯥꯂꯦꯝꯁꯤ ꯄꯨꯈꯣ ꯑꯗꯨꯒ ꯆꯐꯨꯔ ꯄꯨꯜꯂ ꯊꯨꯒꯥꯏꯒꯦ ꯑꯁꯤ ꯄꯤꯔꯛꯑꯣ ꯊꯨꯒꯥꯏꯒꯦꯁꯦ ꯑꯦ ꯃꯨꯟꯕꯒ ꯆꯠꯇꯦꯅꯦ ꯌꯥꯝ ꯀꯟꯅ ꯄꯥꯏꯁꯤꯟꯕꯩ ꯃꯑꯣꯡꯅꯤꯅꯦ ꯑꯦ ꯌꯥꯝ ꯀꯟꯅꯒ ꯄꯥꯏꯅꯦ ꯃꯁꯤ ꯃꯤ ꯌꯥꯝ ꯎꯁꯤꯠꯇꯦꯅꯦ ꯑꯗꯨꯗꯤ ꯀꯣꯔꯧꯅ ꯑꯩꯒꯤ ꯏꯃꯥꯡꯃꯛꯇꯗ ꯃꯥꯂꯦꯝꯕꯨ ꯐꯨꯕ ꯅꯪ ꯑꯗꯨꯗꯤ ꯄꯨꯟꯁꯤꯅ ꯀꯣꯛꯁꯦ ꯊꯨꯒꯥꯏꯖꯕ ꯇꯥꯔꯦ ꯀꯣꯔꯧꯅ ꯄꯥꯏꯔꯤꯕ ꯄꯨꯟ ꯑꯅꯤꯗꯨꯅ ꯃꯦꯝꯆꯥꯒꯤ ꯃꯕꯨꯡ ꯑꯇꯣꯝꯕꯒꯤ ꯃꯀꯣꯛꯇ ꯄꯨꯟꯗꯨꯅ ꯊꯣꯝꯂꯒ ꯊꯨꯒꯥꯏꯔꯝꯃꯤ ꯃꯦꯝꯆꯥꯅ ꯏꯃꯥ ꯄꯨꯡꯀꯥꯏ ꯀꯥꯏꯔꯦ ꯇꯥꯇꯣꯟꯆꯥꯅ ꯀꯣꯛ ꯀꯥꯏꯔꯦ ꯀꯣꯛꯆꯥꯛ ꯃꯁꯤꯒꯤ ꯅꯨꯄꯥꯁꯦ ꯍꯥꯠꯂꯁꯤ ꯄꯨꯟ ꯑꯃꯁꯤꯅ ꯑꯃꯨꯛ ꯊꯣꯝꯃꯛꯇꯧꯔꯦ ꯊꯣꯝꯃꯦ ꯏꯁ ꯑꯌꯣ ꯀꯣꯛ ꯉꯥꯎꯔꯦ ꯑꯩ ꯀꯣꯛ ꯉꯥꯎꯔꯦ ꯀꯣꯛꯆꯥꯛ ꯃꯁꯤꯒꯤ ꯅꯨꯄꯥꯁꯤꯗꯤ ꯑꯩꯉꯣꯟꯗꯒꯤ ꯍꯦꯟꯅ ꯃꯀꯣꯛ ꯆꯥꯛꯄ ꯃꯥꯜꯂꯦ ꯑꯗꯨꯅ ꯃꯤ ꯍꯧꯔꯨꯒꯦ ꯏꯊꯟꯗꯗꯤ ꯌꯥꯗꯧ ꯃꯥꯜꯂꯦ ꯑꯩ ꯃꯤ ꯈꯣꯝꯂꯨꯈꯤꯒꯦꯍꯦ ꯃꯦꯝꯆꯥꯅ ꯇꯥꯇꯣꯟꯆꯥ ꯑꯩꯒꯤ ꯇꯥꯇꯣꯟꯆꯥ ꯀꯩꯅꯣꯝ ꯇꯧꯈ꯭ꯔꯦ ꯃꯀꯣꯛꯁꯤ ꯉꯛꯇ ꯉꯥꯏꯔꯦ ꯇꯥꯇꯣꯟꯆꯥ ꯅꯪ ꯁꯤꯔꯕꯣ ꯀꯣꯔꯧꯅ ꯃꯥꯂꯦꯝ ꯅꯪ ꯁꯣꯛꯄ꯭ꯔꯣ ꯑꯩ ꯀꯩꯁꯨ ꯇꯧꯗꯤꯌꯦ ꯅꯪ ꯆꯦꯟꯈ꯭ꯔꯣ ꯀꯣꯔꯧ ꯃꯤ ꯌꯥꯝꯁꯤꯜꯂꯛꯂꯕꯗꯤ ꯅꯪ ꯈꯨꯗꯣꯡꯊꯤꯕ ꯊꯣꯛꯂꯅꯤ ꯂꯥꯛꯅꯤꯡꯕ ꯂꯥꯛꯁꯅꯨ ꯀꯣꯔꯧ ꯀꯅꯥꯅꯣ ꯈꯪꯍꯜꯂꯝꯒꯦ ꯑꯩꯒꯤ ꯏꯃꯥꯡꯃꯛꯇꯗ ꯅꯪꯕꯨ ꯄꯨꯔꯒ ꯑꯩꯅ ꯇꯨꯃꯤꯟ ꯂꯩꯒꯗ꯭ꯔꯣ ꯑꯩꯅ ꯍꯥꯏꯕꯁꯦ ꯑꯃꯨꯛꯇ ꯌꯥꯕꯤꯌꯨꯕ ꯁꯤ ꯅꯪ ꯆꯠꯈ꯭ꯔꯣ ꯍꯥꯏꯕꯅꯤ ꯀꯣꯔꯧ ꯅꯪꯅ ꯆꯠꯂꯨ ꯌꯥꯗ꯭ꯔꯤꯁꯤ ꯀꯩꯒꯤꯅꯣ ꯅꯪꯒꯩꯒ ꯀꯔꯤ ꯃꯔꯤ ꯊꯣꯛꯅꯒꯦ ꯆꯠꯈ꯭ꯔꯣ ꯍꯥꯏꯕꯅꯤ ꯅꯪꯒꯩꯒ ꯀꯔꯤ ꯃꯔꯤ ꯊꯣꯛꯅꯒꯦ ꯃꯗꯨꯃꯗꯤ ꯑꯩ ꯈꯪꯗ꯭ꯔꯤ ꯑꯗꯨꯕꯨ ꯅꯪꯉꯣꯟꯗ ꯉꯁꯤꯗꯒꯤ ꯃꯤ ꯑꯃꯇꯅ ꯇꯥꯊꯤ ꯇꯑꯣꯏꯅ ꯇꯧꯕ ꯌꯥꯔꯣꯏ ꯅꯪꯉꯣꯟꯗ ꯈꯨꯠ ꯊꯥꯃꯤꯗꯣ ꯑꯩꯅ ꯃꯈꯣꯡ ꯃꯈꯨꯠ ꯊꯨꯗꯦꯛꯀꯅꯤ ꯈꯪꯉꯨ ꯅꯪ ꯍꯥꯟꯅ ꯆꯦꯟꯈ꯭ꯔꯣ ꯍꯥꯏꯕꯅꯤ ꯅꯪꯅ ꯍꯥꯏꯕꯒꯤ ꯑꯩ ꯆꯦꯜꯂꯕꯅꯤ ꯑꯗꯨꯕꯨ ꯑꯩ ꯅꯪꯒꯤꯗꯃꯛ ꯑꯃꯨꯛ ꯂꯥꯛꯈꯤꯅꯤꯀꯣ ꯍꯣꯏ ꯂꯥꯛꯑꯣ ꯃꯦꯝꯆꯥꯅ ꯅꯪ ꯅꯨꯡꯉꯥꯏꯅꯤꯗꯅ ꯑꯩꯅ ꯄꯥꯝꯕ ꯅꯨꯄꯥꯁꯦ ꯅꯪꯅ ꯃꯨꯟꯕ ꯑꯗꯨꯒ ꯑꯩꯒꯤ ꯇꯥꯇꯣꯟꯆꯥꯕꯨꯁꯨ ꯃꯀꯣꯛ ꯊꯨꯒꯥꯏꯍꯟꯕ ꯈꯪꯅꯤꯕ ꯅꯪ ꯃꯥꯁꯨ ꯊꯕꯛ ꯁꯨꯍꯜꯂꯣ ꯅꯪꯁꯨꯅꯦ ꯌꯨꯝꯗꯒꯤ ꯍꯦꯟꯗꯣꯛꯍꯜꯂꯣꯏꯕ ꯑꯗꯨꯒ ꯀꯣꯔꯧꯕꯨꯗꯤ ꯑꯩꯅ ꯅꯝꯗꯅ ꯂꯧꯒꯅꯤ ꯇꯥꯇꯣꯟꯆꯥ ꯅꯪꯕꯨ ꯃꯤꯀꯞ ꯊꯣꯛꯂꯣ ꯀꯩꯗꯧꯕꯒꯦ ꯇꯥꯇꯣꯟꯆꯥ ꯀꯣꯛꯆꯥꯛ ꯍꯧꯖꯤꯛꯀꯤ ꯅꯨꯄꯥꯗꯨꯗꯤ ꯀꯥꯏ ꯂꯩꯈ꯭ꯔꯦ ꯀꯥꯏ ꯆꯦꯟꯈ꯭ꯔꯦ ꯃꯦꯝꯆꯥꯅ ꯆꯦꯟꯈ꯭ꯔꯦ ꯑꯩꯒꯤ ꯇꯥꯇꯣꯟꯆꯥꯁꯤ ꯁꯤꯔꯕ꯭ꯔꯥ ꯍꯤꯡꯂꯤꯕ꯭ꯔꯥ ꯑꯝꯇ ꯌꯦꯡꯕꯤꯌꯨ ꯇꯥꯇꯣꯟꯆꯥꯅ ꯑꯩ ꯁꯤꯔꯕ꯭ꯔꯥ ꯑꯩꯅ ꯂꯩꯔꯤꯁꯤ ꯂꯥꯏꯔꯩꯄꯥꯛꯇꯔꯣ ꯃꯦꯝꯆꯥꯅ ꯑꯩꯒꯤ ꯇꯥꯇꯣꯟꯆꯥ ꯒ꯭ꯌꯥꯟ ꯇꯥꯔꯦ ꯀꯣꯛꯆꯥꯛꯅ ꯅꯪ ꯂꯩꯔꯤꯁꯦ ꯈꯣꯡꯕꯥꯜꯗꯅꯤ ꯂꯥꯏꯔꯩꯄꯥꯛ ꯅꯠꯇꯦ ꯀꯣꯛꯁꯤꯗꯤ ꯐꯖꯅ ꯁꯦꯒꯥꯏꯔꯦ ꯍꯧꯖꯤꯛꯀꯤ ꯅꯨꯄꯥꯗꯣ ꯅꯣꯏ ꯃꯌꯥꯝꯅ ꯍꯥꯠꯂꯕ ꯅꯠꯇ꯭ꯔꯣ ꯍꯥꯠꯂꯕꯗꯤ ꯉꯁꯤ ꯑꯣꯛ ꯍꯥꯠꯇꯨꯅ ꯈꯨꯜ ꯁꯤꯟꯕ ꯊꯨꯡꯅ ꯌꯦꯜꯂꯒ ꯆꯥꯒꯗꯧꯅꯤ ꯀꯣꯛꯆꯥꯛꯅ ꯍꯥꯠꯍꯧꯗ꯭ꯔꯦ ꯃꯔꯨꯞ ꯑꯩꯈꯣꯏ ꯂꯥꯛꯄꯗ ꯆꯦꯟꯈ꯭ꯔꯦ ꯑꯗꯨ ꯑꯣꯏꯔꯁꯨ ꯑꯣꯛꯇꯤ ꯆꯥꯁꯤ ꯃꯔꯨꯞ ꯀꯔꯤꯒꯤ ꯑꯩꯒꯤ ꯀꯣꯛ ꯀꯥꯏꯕꯒꯤꯔꯣ ꯆꯥꯗꯣꯏꯁꯦ ꯆꯥꯒꯦ ꯍꯥꯏꯔꯒꯅ ꯍꯧꯖꯤꯛꯀꯤ ꯅꯨꯄꯥꯗꯣ ꯃꯈꯣꯡ ꯈꯨꯠ ꯊꯨꯗꯦꯛꯂꯒ ꯃꯃꯥꯏ ꯃꯃꯤꯠ ꯃꯀꯣꯛ ꯊꯨꯒꯥꯏꯔꯒ ꯆꯥꯒꯗꯧꯅꯤ ꯑꯗꯨꯗꯤ ꯑꯩꯈꯣই ꯑꯃꯨꯛꯇ ꯊꯨꯒꯥꯏꯔꯨꯈꯤꯒꯦꯍꯦ ꯑꯩ ꯍꯥꯟꯅ ꯌꯨꯝꯗ ꯐꯥꯎ ꯊꯤꯜꯂꯝꯃꯨꯗꯅ ꯃꯦꯝꯆꯥꯅ ꯇꯥꯇꯣꯟꯆꯥ ꯂꯥꯛꯑꯣ ꯑꯩꯒ ꯆꯪꯂꯁꯤ ꯑꯗꯨꯒ ꯏꯇꯥ ꯅꯪꯗꯤ ꯅꯨꯡꯉꯥꯏꯅꯤ ꯈꯪꯉꯨ ꯃꯥꯂꯦꯝ ꯃꯌꯨꯝꯗ ꯀꯞꯇꯨꯅ ꯌꯥꯝ ꯀꯤꯅ ꯆꯦꯟꯁꯤꯟꯈꯤ ꯑꯗꯨꯕꯨ ꯉꯁꯤꯗꯤ ꯌꯥꯝꯅ ꯍꯔꯥꯎꯕꯁꯨ ꯐꯥꯎꯔꯝꯃꯤ ꯀꯣꯔꯧꯅ ꯇꯥꯇꯣꯟꯆꯥꯕꯨ ꯐꯨꯔꯝꯕꯗꯨꯒꯤ ꯃꯦꯝꯆꯥꯁꯨ ꯃꯕꯨꯡ ꯃꯔꯤꯗꯨꯗ ꯃꯥꯂꯦꯝꯅ ꯊꯣꯛꯍꯟꯕ ꯉꯥꯛꯇꯅꯤ ꯍꯥꯏꯅ ꯄꯥꯎ ꯇꯝꯁꯤꯟꯗꯨꯅ ꯀꯣꯔꯧꯕꯨꯅ ꯃꯥꯒꯤ ꯑꯣꯏꯅꯅꯕ ꯄꯥꯎ ꯇꯝꯁꯤꯜꯂꯝꯃꯤ ꯃꯕꯨꯡ ꯑꯍꯨꯝꯗꯨꯒ ꯃꯃꯥꯒ ꯃꯄꯥꯒꯅ ꯆꯥꯎꯗꯨꯅ ꯃꯥꯂꯦꯝꯒꯤ ꯃꯃꯥ ꯃꯆꯥꯕꯨ ꯀꯣꯟꯊꯣꯡ ꯋꯥꯡꯃ ꯂꯥꯟꯕ ꯌꯥꯔꯣꯏ ꯍꯥꯏꯗꯨꯅ ꯃꯤ ꯅꯦꯛꯇꯨꯅ ꯁꯦꯟꯅꯍꯜꯂꯒ ꯊꯝꯈ꯭ꯔꯦ ꯑꯗꯨꯒ ꯅꯣꯡꯉꯥꯟꯕꯒ ꯃꯦꯝꯆꯥꯒꯤ ꯃꯄꯥ ꯈꯣꯝꯕꯗꯨ ꯑꯍꯜ ꯑꯃ ꯄꯨꯗꯨꯅ ꯀꯣꯔꯧꯒꯤ ꯌꯨꯝꯗ ꯆꯠꯂꯝꯃꯤ ꯈꯣꯝꯕꯅ ꯀꯩꯅꯣꯝꯇ ꯍꯪꯒꯦ ꯀꯣꯔꯧ ꯍꯥꯏꯕ ꯁꯟ ꯁꯦꯟꯕ ꯂꯥꯏꯔꯕ ꯅꯨꯄꯥꯗꯨꯒꯤ ꯃꯌꯨꯝꯁꯤ ꯀꯔꯥꯏꯗꯅꯣ ꯃꯧ ꯑꯃꯅ ꯔꯥꯁꯤ ꯌꯥꯎꯈꯤꯗ꯭ꯔꯦꯗ ꯁꯟ ꯁꯦꯟꯕ ꯂꯥꯏꯔꯕ ꯀꯣꯔꯧ ꯍꯥꯏꯁꯦ ꯈꯪꯗꯦꯅꯦ ꯈꯣꯝꯕꯒ ꯂꯥꯛꯃꯤꯟꯅꯕꯗꯨꯅ
ꯋꯥꯡ ꯆꯥꯎꯔꯒ ꯃꯁꯛꯀ ꯌꯥꯝ ꯐꯖꯩ ꯍꯥꯏꯅꯤ ꯃꯁꯛꯀꯁꯦ ꯑꯩꯅ ꯅꯍꯥ ꯑꯣꯏꯔꯤꯉꯩꯒꯤ ꯑꯗꯨꯃꯥꯏꯅꯁꯨ ꯐꯖꯩ ꯍꯥꯏꯅꯤ ꯑꯍꯜꯗꯧꯅ ꯋꯥꯡ ꯆꯥꯎꯔꯒ ꯐꯖꯕ ꯑꯗꯨꯗꯤ ꯑꯩꯈꯣꯏ ꯈꯨꯜꯗꯗꯤ ꯂꯩꯇꯦ ꯈꯣꯝꯕꯅ ꯀꯔꯤꯅꯣꯅꯦ ꯍꯥꯏꯔꯤꯁꯤꯕꯣ ꯀꯣꯔꯧ ꯀꯧꯕ ꯄꯥꯈꯪ ꯑꯃꯗꯤ ꯂꯩꯗꯤ ꯂꯩꯕ꯭ꯔꯣ ꯍꯣꯏ ꯑꯗꯨꯗꯤ ꯂꯩꯌꯦ ꯇꯨ ꯑꯁꯤꯒꯤ ꯊꯣꯡꯒꯥꯜꯁꯦ ꯃꯣꯏꯒꯤꯅꯤ ꯑꯗꯨꯒꯅꯦ ꯃꯥꯗꯤ ꯆꯥꯕ ꯊꯛꯄ ꯋꯥꯠꯄ ꯏꯃꯨꯡꯗꯤ ꯅꯠꯇꯦ ꯑꯗꯨꯒ ꯑꯍꯜꯗꯧꯅꯁꯨ ꯊꯤꯗꯤꯌꯦ ꯈꯣꯝꯕꯅ ꯃꯁꯤꯒꯤ ꯃꯧꯁꯦ ꯔꯥꯁꯤ ꯑꯣꯟꯊꯣꯛꯅ ꯌꯥꯎꯈꯤꯗ꯭ꯔꯦꯗ ꯈꯣꯝꯕ ꯑꯩꯁꯤ ꯀꯅꯥꯅꯣ ꯍꯥꯏꯕ ꯈꯪꯗ꯭ꯔ ꯃꯥꯜꯂꯦꯅꯦ ꯈꯣꯝꯕ ꯍꯥꯏꯁꯤꯕꯨ ꯑꯔꯣꯏꯕ ꯈꯨꯜꯒꯤ ꯁꯦꯜ ꯌꯥꯝ ꯄꯥꯏꯕ ꯂꯧ ꯌꯥꯝ ꯆꯥꯕ ꯑꯍꯜꯗꯣ ꯑꯣꯏꯔꯖꯥꯠꯂꯣ ꯃꯥꯗꯤ ꯀꯔꯤꯒꯤ ꯀꯣꯔꯧ ꯍꯪꯕ ꯂꯥꯛꯂꯤꯕ ꯖꯥꯠꯂꯣ ꯃꯌꯨꯝꯁꯤꯗꯤ ꯑꯩꯗꯧꯅ ꯅꯨꯡꯉꯥꯏꯕ ꯌꯨꯝꯗꯤ ꯅꯠꯇꯦꯗ ꯑꯩꯒꯤ ꯁꯪꯒꯣꯜꯅꯕꯨ ꯍꯦꯟꯅ ꯆꯥꯎꯏ ꯃꯣꯏ ꯋꯥꯈꯜꯗ ꯆꯥꯕ ꯊꯛꯄ ꯋꯥꯠꯇ꯭ꯔꯕꯗꯤ ꯍꯦꯛꯇ ꯅꯨꯡꯉꯥꯏꯔꯛꯄꯣꯏꯗ ꯈꯟꯖꯕꯁꯦ ꯃꯁꯤꯗꯅꯤ ꯃꯣꯏꯅ ꯑꯩꯗꯧꯅ ꯅꯨꯡꯉꯥꯏꯕ ꯁꯨꯡꯉꯝ ꯉꯝꯗ꯭ꯔꯤꯁꯦ ꯂꯥꯛꯃꯤꯟꯅꯕ ꯑꯍꯜꯗꯨꯅ ꯌꯥꯝꯅ ꯆꯨꯝꯕ ꯋꯥꯐꯝꯅꯤ ꯑꯗꯨꯗꯤ ꯑꯩ ꯀꯧꯊꯣꯛꯆꯔꯛꯂꯒꯦ ꯀꯣꯔꯧ ꯍꯣꯏꯒꯤ ꯌꯨꯝꯁꯤꯕꯨ ꯃꯤ ꯂꯩꯕ꯭ꯔꯣ ꯀꯅꯥꯅꯣ ꯃꯄꯥꯟꯗ ꯀꯧꯔꯤꯁꯤꯕꯣ ꯑꯣ ꯀꯅꯥ ꯑꯣꯏꯕꯤꯔꯕꯅꯣ ꯂꯥꯛꯃꯤꯟꯅꯕ ꯑꯍꯜꯗꯨꯅ ꯀꯣꯔꯧꯒꯤ ꯃꯃꯥ ꯑꯣꯏꯕꯤꯔꯕ꯭ꯔꯥ ꯍꯣꯏ ꯍꯣꯏ ꯃꯥꯅꯤ ꯑꯗꯣ ꯀꯣꯔꯧꯕꯨ ꯍꯪꯕꯕꯨ ꯈꯣꯝꯕꯅ ꯅꯣꯏꯒꯤ ꯅꯨꯡꯉꯥꯏꯕ ꯄꯥꯎ ꯑꯃ ꯄꯨꯔꯛꯄꯅꯤꯗ ꯀꯣꯔꯧꯗꯣ ꯂꯩꯔꯕꯗꯤ ꯃꯁꯛꯄꯨ ꯑꯃꯨꯛꯇ ꯌꯦꯡꯖꯒꯦꯅꯦ ꯌꯨꯝꯗ ꯏꯆꯥꯅꯨꯄꯤꯅ ꯃꯥꯒꯤ ꯋꯥꯔꯤ ꯉꯥꯛꯇ ꯁꯥ ꯂꯩꯔꯦꯅꯦ ꯂꯥꯛꯃꯤꯟꯅꯕ ꯑꯍꯜꯗꯨꯅ ꯅꯣꯏ ꯗꯥꯎ ꯌꯥꯝ ꯌꯥꯔꯕꯅꯤꯀꯣ ꯀꯔꯤꯅꯣꯅꯦ ꯃꯣꯏꯅꯤꯅ ꯍꯥꯏꯔꯤꯕꯁꯤꯡꯁꯤꯕꯣ ꯍꯣꯏ ꯍꯣꯏ ꯑꯩ ꯀꯧꯊꯣꯛꯆꯔꯛꯂꯒꯦ ꯁꯣꯝ ꯐꯤꯗꯥꯁꯤꯗ ꯉꯥꯏꯍꯥꯛꯇ ꯐꯝꯕꯤꯔꯝꯃꯣ ꯈꯣꯝꯕꯅ ꯁꯟ ꯀꯥꯁꯨ ꯌꯥꯝ ꯂꯣꯏꯕ ꯑꯣꯏꯔꯦ ꯍꯣꯠꯅꯕ ꯀꯜꯂꯕꯗꯤ ꯑꯩꯅ ꯃꯥꯒꯤ ꯁꯟꯗ ꯅꯠꯇꯦ ꯁꯥꯃꯨ ꯐꯥꯎꯕ ꯂꯩꯕꯤꯒꯗꯧꯔꯤꯕꯅꯤ ꯁꯥꯃꯨ ꯂꯣꯏꯐꯝꯕꯨ ꯂꯩꯒꯗ꯭ꯔꯅꯦ ꯂꯩꯇ꯭ꯔꯒꯅ ꯑꯩꯒꯤ ꯌꯨꯝꯗ ꯅꯤꯡꯉꯣꯜ ꯃꯋꯥ ꯑꯣꯏꯅ ꯅꯨꯡꯉꯥꯏꯅ ꯂꯩꯍꯟꯕ ꯇꯥꯔꯦꯗꯅ ꯑꯗꯨꯅ ꯐꯩꯗ ꯅꯆꯥꯅꯨꯄꯤꯁꯨ ꯃꯊꯟꯇꯅꯤ ꯀꯔꯤꯒꯤ ꯅꯨꯄꯥ ꯃꯌꯨꯝꯗ ꯄꯨꯍꯟꯈꯤꯗꯣꯏꯅꯣ ꯑꯩꯒꯤ ꯋꯥꯈꯜ ꯈꯪꯕꯤꯕꯁꯦ ꯏꯌꯥꯝꯕ ꯅꯪ ꯈꯛꯇꯅꯤꯀꯣ ꯀꯣꯔꯧꯅ ꯀꯅꯥꯅꯣ ꯏꯃꯥ ꯑꯩꯁꯨ ꯈꯪꯗꯦ ꯏꯕꯨꯡꯉꯣ ꯅꯨꯡꯉꯥꯏꯕ ꯄꯥꯎ ꯄꯨꯔꯛꯏꯅꯦꯌꯦ ꯃꯆꯥꯅꯨꯄꯤꯒꯁꯨ ꯌꯥꯝꯅ ꯄꯠꯂꯤ ꯀꯔꯤ ꯄꯥꯎꯕꯨ ꯑꯣꯏꯔꯖꯥꯠꯅꯣꯅꯦ ꯑꯩꯈꯣꯏ ꯄꯥꯎꯗꯤ ꯂꯩꯇ꯭ꯔꯣ ꯉꯁꯤꯗꯤ ꯅꯄꯥꯗꯣ ꯉꯟꯅ ꯍꯧꯒꯠꯂꯒ ꯁꯟ ꯃꯌꯥꯝꯗꯣ ꯍꯣꯏꯗꯨꯅ ꯊꯣꯛꯈ꯭ꯔꯦꯗ ꯑꯗꯨꯒꯅꯦ ꯃꯪꯁꯨ ꯌꯥꯝ ꯅꯨꯡꯉꯥꯏꯔꯝꯗꯦ ꯅꯆꯥꯅꯨꯄꯥꯗꯣ ꯌꯨꯝꯗꯒꯤ ꯃꯄꯥꯜ ꯊꯣꯛꯍꯜꯂꯝꯒꯅꯨ ꯍꯥꯏꯅꯁꯨ ꯍꯥꯏꯔꯝꯃꯤ ꯄꯥꯕꯗ ꯋꯥꯕꯅ ꯂꯣꯏꯔꯅꯤ ꯈꯣꯝꯕꯅ ꯑꯣ ꯅꯪꯂ ꯀꯣꯔꯧ ꯍꯥꯏꯔꯤꯕꯁꯦ ꯍꯣꯏꯅꯦ ꯐꯖꯩꯅꯦ ꯅꯨꯄꯥꯗ ꯅꯨꯄꯥ ꯃꯥꯜꯂꯤꯅꯦ ꯏꯌꯥ ꯅꯨꯄꯥ ꯑꯣꯏꯕꯗ ꯆꯣꯞꯂꯣꯏꯗꯧꯔꯤ ꯍꯩ ꯂꯥꯛꯃꯤꯟꯅꯕ ꯑꯍꯜꯗꯨꯅ ꯌꯥꯏ ꯌꯥꯏ ꯅꯆꯥꯅꯨꯄꯥ ꯑꯍꯨꯝꯗꯨꯗꯤ ꯅꯌꯥ ꯅꯨꯄꯥꯁꯤꯒ ꯂꯦꯞꯃꯤꯟꯅꯔꯗꯤ ꯇꯤꯟꯕꯨ ꯃꯥꯜꯂꯅꯤ ꯀꯔꯤꯕ ꯌꯥꯝꯕ ꯀꯩꯁꯨ ꯍꯥꯏꯗꯦ ꯅꯌꯥ ꯅꯨꯄꯥꯁꯤ ꯌꯥꯝ ꯐꯖꯩ ꯍꯥꯏꯖꯕꯅꯤꯗ ꯀꯣꯔꯧꯅ ꯑꯍꯜ ꯑꯅꯤꯕꯨ ꯀꯔꯤ ꯊꯕꯛ ꯂꯩꯕꯤꯕꯒꯦ ꯑꯩ ꯊꯤꯕꯤꯔꯛꯄꯗꯤ ꯂꯥꯛꯃꯤꯟꯅꯕ ꯑꯍꯜꯗꯨꯅ ꯍꯩ ꯈꯣꯝꯕ ꯅꯌꯥ ꯅꯨꯄꯥꯁꯤ ꯕꯦꯕꯥꯔ ꯐꯩꯅꯦ ꯅꯆꯥꯅꯨꯄꯥ ꯃꯔꯤꯒꯗꯤ ꯃꯥꯟꯅꯗꯦꯅꯦ ꯁꯨꯝꯗꯧꯕꯅꯤ ꯏꯕꯨꯡꯉꯣ ꯅꯀꯨꯕ ꯑꯣꯏꯒꯗꯧꯔꯤ ꯃꯍꯥꯛ ꯑꯁꯤ ꯏꯆꯝ ꯆꯝꯕ ꯋꯥꯗ ꯂꯣꯏꯗ꯭ꯔꯤꯉꯩꯗ ꯀꯣꯔꯧꯅ ꯑꯍꯜꯒꯤ ꯋꯥꯗꯣ ꯃꯈꯥ ꯑꯝꯇ ꯇꯥꯕꯤꯔꯛꯈꯤꯅꯨ ꯀꯔꯤ ꯃꯔꯝꯒꯤ ꯑꯍꯜ ꯑꯅꯤꯅ ꯑꯩ ꯍꯪꯂꯤꯕꯗꯣ ꯃꯗꯨ ꯀꯔꯤꯒꯤꯅꯣ ꯍꯥꯏꯕꯗꯣ ꯍꯥꯟꯅ ꯑꯝꯇ ꯍꯥꯏꯕꯤꯌꯨ ꯑꯗꯨꯅꯤꯅꯦ ꯏꯕꯨꯡꯉꯣ ꯑꯩꯅ ꯍꯥꯏꯒꯦ ꯇꯧꯔꯤꯕꯁꯦ ꯏꯃꯥ ꯏꯆꯥꯗꯤ ꯚꯥꯞ ꯃꯦꯟꯒ ꯑꯝꯇ ꯇꯥꯗ꯭ꯔꯦꯅ ꯇꯧꯔꯤꯁꯦ ꯈꯣꯝꯕꯅ ꯏꯌꯥꯝꯕ ꯑꯩꯒꯤ ꯃꯔꯝꯗ ꯑꯃꯨꯛꯇ ꯐꯖꯅ ꯍꯥꯏꯌꯨꯅꯦ ꯑꯩ ꯚꯥꯞ ꯇꯥꯅꯕ ꯍꯥꯏꯖꯔꯛꯂꯒꯦꯁꯦ ꯃꯍꯥꯛ ꯑꯁꯤ ꯑꯔꯣꯏꯕ ꯈꯨꯜꯒꯤ ꯈ꯭ꯋꯥꯏꯗꯒꯤ ꯏꯅꯥ ꯀꯩꯔꯥꯛ ꯈꯨꯟꯕ ꯃꯤꯅꯥꯏ ꯌꯥꯝꯅ ꯊꯝꯕ ꯉꯝꯕ ꯈꯣꯝꯕ ꯍꯥꯏꯔꯒ ꯃꯃꯤꯡ ꯁꯦꯒꯥꯛ ꯀꯥꯏꯅ ꯆꯠꯂꯤꯕ ꯃꯤꯁꯛ ꯑꯗꯨꯅꯤ ꯑꯔꯣꯏꯕ ꯈꯨꯜꯗ ꯅꯠꯇꯦ ꯑꯍꯧꯕ ꯈꯨꯜꯗ ꯌꯧꯔꯒ ꯑꯔꯣꯏꯕ ꯈꯨꯜ ꯐꯥꯎꯕꯗ ꯃꯥꯕꯨ ꯅꯨꯡꯉꯥꯏ ꯌꯥꯏꯐꯕ ꯃꯤ ꯂꯩꯇꯦꯗ ꯑꯩꯈꯣꯏꯗꯤ ꯃꯥꯒꯤ ꯃꯤꯡꯁꯦ ꯉꯁꯤꯗ ꯇꯥꯏ ꯍꯣꯏ ꯈꯣꯝꯕ ꯀꯧꯕ ꯑꯉꯥꯎꯕ ꯑꯃꯗꯤ ꯂꯩꯔꯝꯃꯤꯀꯣ ꯍꯧꯖꯤꯛꯄꯨꯗꯤ ꯁꯤꯈ꯭ꯔꯦ ꯈꯣꯝꯕꯅ ꯋꯥꯔꯤꯁꯤ ꯅꯨꯡꯉꯥꯏꯔꯣꯏꯗꯧꯔꯤꯗ ꯀꯣꯔꯧꯅ ꯑꯔꯣꯏꯕ ꯈꯨꯜꯗꯒꯤ ꯈꯣꯝꯕ ꯉꯔꯥꯡ ꯑꯩꯅ ꯐꯨꯔꯨꯕ ꯃꯤꯗꯨꯒꯤ ꯃꯇꯥꯡꯗ ꯋꯥꯔꯤ ꯁꯥꯟꯅꯕ ꯂꯩꯖꯥꯠꯂꯣ ꯑꯗꯨꯗꯤ ꯃꯦꯝꯆꯥ ꯍꯥꯏꯔꯤꯕ ꯅꯨꯄꯤꯗꯨꯒꯤ ꯃꯄꯥ ꯑꯣꯏꯗꯧꯔꯤꯕ ꯈꯣꯝꯕꯅ ꯌꯥꯝꯕ ꯏꯆꯥꯅꯨꯄꯤꯒꯤ ꯋꯥꯗꯨ ꯍꯧꯗꯣꯛꯄꯤꯌꯨꯅꯦ ꯍꯣꯏ ꯍꯣꯏ ꯋꯥꯔꯤꯁꯦ ꯀꯣꯏꯊꯣꯛꯇꯕꯤꯗ ꯍꯦꯛ ꯇꯥꯔꯒꯦꯀꯣ ꯍꯣꯏꯅꯦ ꯍꯥꯏꯔꯣꯅꯦ ꯆꯥꯛ ꯊꯣꯡꯕ ꯊꯦꯡꯈ꯭ꯔꯅꯤꯅꯦ ꯀꯔꯤ ꯏꯟꯁꯥꯡꯕꯨ ꯊꯣꯡꯗꯣꯏꯅꯣꯅꯦ ꯆꯥꯅꯤꯡꯕꯔꯣ ꯈꯣꯝꯕꯅ ꯌꯥꯝꯕꯁꯦ ꯋꯥꯊꯤ ꯋꯥꯔꯦꯝꯁꯨ ꯂꯩ ꯑꯩꯅꯗꯤ ꯌꯥꯝꯕꯅ ꯈꯔ ꯐꯒꯗ꯭ꯔꯅ ꯄꯨꯔꯛꯂꯒꯕ ꯍꯥꯏꯔꯒꯦ ꯈꯣꯝꯕꯒꯤ ꯃꯆꯥ 5ꯒꯤ ꯃꯅꯨꯡꯗ ꯏꯇꯣꯟ ꯇꯣꯟꯕꯤ ꯃꯆꯥꯅꯨꯄꯤ
ꯃꯦꯝꯆꯥ ꯀꯧꯕꯤ ꯌꯧꯖꯔꯤ ꯏꯆꯥꯅꯨꯄꯤ ꯃꯦꯝꯆꯥꯗꯨꯅ ꯀꯣꯔꯧꯁꯦ ꯍꯦꯛ ꯎꯕ ꯃꯤꯀꯨꯞꯇ ꯌꯥꯝꯅ ꯄꯥꯝꯖꯔꯕ ꯃꯥꯜꯂꯦ ꯑꯗꯨꯅ ꯏꯆꯥꯅꯨꯄꯤ ꯃꯦꯝꯆꯥꯒꯤ ꯁꯣꯝꯒꯤ ꯀꯣꯔꯧꯁꯦ ꯅꯨꯄꯥ ꯑꯣꯏꯗꯨꯅ ꯈꯣꯝꯕꯒꯤꯅ ꯃꯌꯥ ꯅꯨꯄꯥ ꯑꯣꯏꯗꯨꯅ ꯑꯍꯜ ꯑꯅꯤꯒꯤ ꯋꯥꯗꯣ ꯑꯌꯥꯕ ꯉꯝꯂꯣꯏ ꯑꯗꯨꯅ ꯋꯥꯗꯣ ꯃꯈꯥ ꯇꯥꯔꯛꯂꯅꯨ ꯈꯣꯝꯕ ꯑꯩꯕꯨ ꯏꯀꯥꯏꯕ ꯄꯤꯔꯤꯕ꯭ꯔꯅꯦ 이붕어 응감로이 하니 핵다이가누네 꼬나 닝엄어이네 맴싸 하리비 마사누피세 마상마도 파자크라비 사나루빠나 마사품마 유엄리 빌리사비네 이 마사 우자리 파제이수 강이 파자데 하이베수 강세 아두가 마북살 까마이나 떠위누 비누 하이베수 아이 강세 아두나 와도 레비로 아두가 윰따나 한비나바 떠비로 락미나바 아할라두나 तौबुबुदी मसक्ति फजदबनी सनालुपासिंगदो हेक लौथोखिबदने मेमचादो तिन खोमना यामा करिनो याबन हाइगी तौरिबदुबो मेमचाना थोंबा चा इंसांगसु याम हाउबनी मनमदंग ताबदा तिन योटपनिना हाइगी तौजबनी खोमा मामाना कोरो अहलानी सिगी वासिबो मा आई होरेल फजना हाइगे वरो बियादेको अहलानी की वादो matungda amu hawdokpiraklanu aduga ahalgi isanuppa ama aina ngarang khara thina phugibado gyan tabiramlabadi phare taramdragadi tana bhaibi matungda ai amuk thengnarabadi handaktine ma phibamdi saroi kaya da mi usitribano ne iya isanupi na pambagi aina nangbu iya oiduna nungaina ningthawgumna lehengena khallaga khomba aibu ikaiba pibada natana aigi isa tombabu 피범 사르 까이나 페이 콤바 까나노 칸간 몇 달이나 얌바 할레실라 락미나 바 할도나 누가이자 오나 라이군나 너기 통갈시 레피리베 코에니부 단 바이베세 라이 단 버가 삭마네고 너희 얌나 망자르브니고 아할라니도 얌 사우나 삭키라미 고로우소 사우나 레호이 마마도데 하우식 파우바 바벤 아마 따지 아두나 고로우나 마마도 와리푸 말리두나 갸안 타할라미 ngak leiraga korogi mapado singda kai laklaga sanchakre haina lauduna selaklammi aduga khunja miyamdu kibuna mi painarammi somtana khomana masa singda korogi wari tamlammi aduna masanapa maridu maihongna sauduna koro funamagi minetuna numidangda tharaklammi anekpa mi singduna khombagi masanupa furamba mise ngawbu jana khangdene karama mino amana ꯈꯪꯗꯨꯗꯅ ꯐꯨꯔꯝꯕ ꯑꯣꯏꯔꯝꯃꯗꯤ ꯐꯩ ꯈꯪꯅ ꯈꯪꯅ ꯐꯨꯕ ꯑꯣꯏꯔꯝꯗꯕꯗꯤ ꯏꯆꯝ ꯆꯝꯕ ꯃꯤꯗꯤ ꯑꯣꯏꯔꯝꯃꯣꯏꯀꯣ ꯃꯤ ꯑꯃꯅ ꯈꯪꯂꯒ ꯐꯨꯔꯝꯕ ꯑꯣꯏꯔꯁꯨ ꯈꯪꯗꯕꯤꯗ ꯐꯨꯔꯝꯕ ꯑꯣꯏꯔꯕꯁꯨ ꯃꯥ ꯉꯁꯤꯗꯤ ꯑꯩꯈꯣꯏ ꯈꯨꯠꯇ ꯄꯣꯞꯄ ꯇꯥꯕꯅꯤꯅꯦ ꯑꯗꯨꯕꯨ ꯍꯥꯠꯄꯗꯤ ꯌꯥꯔꯣꯏꯀꯣ ꯑꯗꯨꯅ ꯍꯣꯔꯦꯟ ꯐꯨꯕꯗꯅꯦ ꯁꯤꯒꯗꯧꯕ ꯃꯐꯝꯗꯗꯤ ꯐꯨꯕ ꯌꯥꯗꯦꯕ ꯃꯆꯥꯅꯨꯄꯤ ꯃꯦꯝꯆꯥꯒꯤ ꯅꯨꯄꯥ ꯑꯣꯏꯍꯟꯅꯤ ꯍꯥꯏꯗꯅ ꯍꯥꯏꯕꯅꯤ ꯉꯁꯥꯏ ꯈꯨꯔꯥ ꯈꯣꯝꯕꯅ ꯃꯆꯥꯅꯨꯄꯤꯒꯤ ꯃꯌꯥ ꯑꯣꯏꯖꯒꯦꯅ ꯆꯠꯂꯨ ꯃꯥꯜꯂꯦ ꯑꯗꯨꯒ ꯊꯤꯅ ꯉꯥꯡꯂꯒ ꯇꯥꯟꯊꯣꯔꯛꯄ ꯑꯣꯏꯔ ꯃꯥꯜꯂꯦ ꯌꯥꯏ ꯃꯁꯤꯒꯤ ꯅꯨꯄꯥꯁꯤꯁꯨ ꯃꯦꯝꯆꯥ ꯄꯥꯝꯗꯕ ꯅꯨꯄꯥꯁꯦ ꯑꯄꯪꯕ ꯅꯨꯄꯥꯗꯤ ꯑꯣꯏꯔꯔꯣꯏ ꯋꯥꯈꯜ ꯈꯟꯕ ꯍꯩꯕ ꯃꯤ ꯑꯣꯏꯔꯝꯒꯗꯣꯏꯅꯤ ꯑꯃꯅ ꯑꯣꯏꯗꯣꯏꯅꯤ ꯑꯗꯨ ꯑꯣꯏꯔꯁꯨ ꯐꯨꯔꯒ ꯀꯤꯍꯜꯂꯒ ꯅꯝꯗꯅ ꯃꯦꯝꯆꯥꯒꯤ ꯅꯨꯄꯥ ꯑꯣꯏꯍꯟꯅꯤ ꯍꯥꯏꯔꯤꯁꯤꯗꯤ ꯃꯌꯨꯝ ꯌꯧꯔꯦ ꯂꯥꯛꯑꯣ ꯌꯨꯝꯁꯤ ꯀꯣꯏꯁꯤꯜꯂꯨ ꯃꯅꯤꯡ ꯊꯣꯡꯂꯣꯝꯗ ꯑꯃꯨꯛ ꯆꯦꯟꯈꯤꯗꯅꯕ ꯉꯥꯏꯈꯣ ꯀꯔꯤꯅꯣ ꯃꯣꯏꯅ ꯁꯥꯟꯅꯔꯤꯕ ꯋꯥꯔꯤꯁꯤꯅ ꯀꯣꯔꯧꯅ ꯁꯟ ꯑꯔꯥꯡꯕꯤꯗꯣ ꯀꯩꯅ ꯆꯥꯈꯤꯕꯗꯣ ꯐꯖꯅ ꯎꯍꯧꯕ꯭ꯔꯣ ꯕꯥꯕꯥ ꯍꯣꯏꯅꯦ ꯑꯩꯅ ꯁꯣꯝꯗ ꯁꯟ ꯑꯇꯩꯗꯣ ꯌꯦꯡꯂꯤꯉꯩꯗ ꯑꯔꯥꯡꯕꯤꯗꯣ ꯆꯥꯎꯔꯕ ꯀꯩꯗꯨꯅ ꯃꯉꯛꯁꯝꯗ ꯂꯥꯛꯇꯨꯅꯅꯦ ꯆꯤꯡꯗ ꯄꯨꯈꯠꯈ꯭ꯔꯤꯕꯅꯤꯅꯦ ꯆꯥꯎꯈ꯭ꯔꯕꯖꯥꯠꯅꯤꯀꯣ ꯀꯩꯗꯣ ꯃꯁꯤ ꯑꯩ ꯈꯛꯇꯅ ꯎꯍꯧꯕ ꯅꯠꯇꯦꯅꯦ ꯑꯩꯈꯣꯏ ꯁꯟ ꯁꯦꯡꯃꯤꯟꯅꯕ ꯃꯔꯤ ꯃꯉꯥꯗꯣ ꯂꯣꯏꯅ ꯎꯍꯧꯔꯤꯕꯅꯤ ꯑꯁ ꯑꯩꯗꯤꯅꯦ ꯀꯤꯕꯅ ꯂꯣꯏꯔꯦꯗ ꯍꯌꯦꯡꯗꯒꯤ ꯀꯣꯔꯧ ꯅꯪ ꯁꯟ ꯁꯦꯟꯕ ꯆꯠꯄ ꯌꯥꯔꯔꯣꯏꯀꯣ ꯏꯃꯥ ꯄꯥꯕꯅ ꯍꯥꯏꯔꯤꯕ ꯀꯩꯁꯦ ꯈꯨꯜꯒꯤ ꯃꯤꯁꯤꯡ ꯇꯧꯔꯒ ꯇꯥꯟꯗ꯭ꯔꯒꯗꯤ ꯆꯤꯡꯗꯒꯤ ꯑꯩꯈꯣꯏ ꯈꯨꯜꯁꯦ ꯌꯧꯁꯤꯜꯂꯛꯀꯗꯧꯔꯤꯕꯅꯤ ꯑꯗꯨꯅ ꯍꯌꯦꯡꯗꯤ ꯈꯨꯜꯒꯤ ꯅꯍꯥꯁꯤꯡ ꯍꯧꯗꯨꯅ ꯀꯩꯗꯣ ꯐꯥꯕ꯭ꯔꯥ ꯅꯠꯇ꯭ꯔꯒ ꯇꯥꯟꯕ꯭ꯔꯥ ꯑꯃ ꯇꯧꯕ ꯇꯥꯕꯅꯤ ꯑꯅꯦꯛꯄ ꯃꯤꯁꯤꯡꯗꯨꯅ ꯃꯣꯏ ꯃꯄꯥ ꯃꯆꯥꯅ ꯉꯥꯡꯅꯔꯤꯕ ꯑꯁꯤꯕꯨ ꯑꯁꯦꯡꯕꯒꯤ ꯑꯣꯏꯔ ꯆꯠꯂꯅꯤ ꯇꯟꯈ꯭ꯔꯦ ꯑꯗꯨꯝ ꯊꯣꯛꯅ ꯑꯃꯅ ꯁꯠ ꯐꯨꯔꯒ ꯌꯨꯝ ꯊꯟꯈ꯭ꯔꯁꯤꯗ ꯍꯣꯏ ꯑꯗꯨꯅ ꯐꯅꯤ ꯑꯗꯨꯗꯤ ꯊꯣꯡꯁꯦ ꯅꯝꯈꯥꯏꯔꯒ ꯍꯦꯛꯇ ꯆꯪꯂꯁꯤ ꯅꯦꯛꯂꯛꯄ ꯃꯤꯁꯤꯡꯗꯨꯅ ꯊꯣꯡꯗꯨ ꯗꯣꯡ ꯂꯥꯎꯅ ꯀꯥꯎꯈꯥꯏꯔꯛꯏ ꯃꯃꯥꯅ ꯏꯃꯥ ꯀꯩ ꯂꯥꯛꯑꯦ ꯀꯩ
Kana kana thong kau khai tuna sanglak libase. Korona babagi maga kadiam tuna sangkro. Anekpa mi singduna nangla koro apung bhari se. Nangna ikoi gi mapu khombagi masa nupabu makok thugai bil natana. Khombagi masa nupi memsabu su pamde haina khombabu yum stik tanthorok punatro. Aduna nang asidi khombari mi se. Kari tawba ngami habidu khangan ba taridana. Koro kari no moina hari wasipo. Ai lirege la o kada sangasi atu koro quality sakhairam ganu ko imaloi sin be yang wai ko hoima karino moi mama sina quality sayang ganu hairaga mapana tumine sangkripsina masanu pase ikoina phukini hakini kaina karimta khandabagi moni ne hei thongdu lonsi chelhan be yaroi ko adubu ona tainabada oina korona anekpa mi singdu imungduda tana dana tamthina phurammi thonga amda thongda sumaina kanba mihul phatami sisu leiboiredana amana sumai tongni khangjaram labadi aidi lakjaram oidabni amana moi mapaga magana kem khangdana tumina sangkhibagi maram hojikti khangidana side korona ngaiko thong hangkino ai wahangi phajana khumlabadi thongse ai nang dokatni natadi noi loina hayeng phawba aina phugani khabo ha adudi sasat hang malem ngasisu moyo pa masana phubibra adudi khangni ado malem gi mama masadi thonga wang malanbe yaroina mine tuna senaraga thamkhrabani mama su thabaka suandrabani hang loirabadi thong hang dok pirodana korawa loirabro loiradi thadokhrone tumnaba tawrasine amuk hana laktanaba moi singdugi khongbi singdo thangna kakthalaga lawhoi ha khongbi ka oba khura aikoi amuk hana lakjaroi selasi lawhoi korona ai malem hoida saluda biyade ima baba tumlam ai thabamda tarukhige tunhalagani kadaida no amo aina mang nungai te haribado sigi oridana ado aina mang asuk yamna nungai tradi hौजिकी मीसिंदुदी कयम नुंगाइरमोय तुम्लगिदा कईन संचाखिबगी थवाइगा नुंगाइतबगा ममा नंगसु तुम ममागा मपागा तुम हौरी अनेकपा मीसिंदुदी खोंबगी मपा मसाकी मनाक्ता सेलक्तुना कोरौना पुरकपगी वारी पुंबा लोइना मुक्तमलम्मी अदुगा कोरौदी मालेमगी युमदा लाक्लगा मालेमगी ममा मसा सेनरिबा मीसिंदु अमुक लोइना फुरम्मी फुबा लोइरगा मालेमगी मनाक्ता लाक्तुना मालेमबु कौरम्मी मालेम thong tang ini korong imagi pema korau haibu nu pama mapanda kauri basibu nangna haiba korau to oiraza khangdi ma amuk sumali amuk su thazadi ima ayam ki ramali malem aini korong phare adudi ai halage ai nangi saktam uning bana nangbu moina kaidau biramgani khandu lakpani ado nang kemta ki ganu ko hojikti nangi damakta korong leirabani ko वास्यारम लगा सत्क्षे सोमदना खोंबगा मसा सिंग अदुगा मई हौरी खोंबना करीनु न हरिसिबो नोय मयाम सिबु मामा थंदना लोइना फुई हरिसिबो मसा हल कयमु यामना कनबा मीरोनी मसा याइमना माना कनगिना कल्लबदा अयौगा जनि ताजौ अहुम सुबुदुना हयेंग अइगी मी पुरगा सके अदुगा खंगलनी मा कयम कनबा मीनोदो याइमना नंग हना चलु अदुगा फारगा पुरो खोमना सत्नीना सत्लदी नसिना नाव नोय मरी मुक सत अदुगा फारगा पुरो खुलिगी लंपाक्सिदा पांग तिंगलगा थमके मेमसाना बाबा आइदी कोरो हात यारोय को आइगी ओइदुनि हाइसि मदु हयेंग खनरसि को इसानुपी असुमना नोंगानबगदी मालेमगी ममा मसा सेननबा थमा मिसिंदुसु लोइना तमथिना फुरमबगी वारिसि खोमबगी मपा मसासु अमुक खंगलम्मे खोमना इसासा सत्लुरनुदा कईकांदगी मोइगा मानदना मसा अहलना पाबगीसे कीरिब्रो याइमना बाबा अखोइना कोरो हारिबु नुपासे फारगा वारक हौद्रबदी अखोइसे मीमदना कीरुई उसितलरुई खोमबना अदुसु मुक सुमलिबनिने अदुदिने मी मयाम पुखुको मसा मरीदुना होय बाबा अदुगा मखोंदा थौरी कीरगा सीताना सिंगलगा पुरगा लाके लाइबक येंगलुरो मेमसाना
ꯑꯩꯗꯤ ꯃꯥꯂꯦꯝ ꯍꯣꯏꯗ ꯆꯠꯂꯨꯒꯦ ꯑꯩꯅ ꯈ꯭ꯋꯥꯏꯗꯒꯤ ꯉꯛꯂꯤꯁꯦ ꯑꯇꯩ ꯀꯩꯝ ꯅꯠꯇꯦ ꯀꯣꯔꯧꯒ ꯃꯥꯂꯦꯝ ꯑꯩꯈꯣꯏꯒ ꯊꯦꯡꯅꯔꯤꯁꯦ ꯆꯌꯣꯜ ꯑꯃ ꯐꯥꯗ꯭ꯔꯤ ꯍꯥꯏꯕ ꯑꯗꯨꯒ ꯃꯣꯏ ꯑꯅꯤꯅ ꯑꯁꯨꯛ ꯌꯥꯝꯅ ꯅꯨꯡꯁꯤꯅꯈ꯭ꯔꯤꯁꯦ ꯀꯃꯥꯏꯅꯅꯣ ꯑꯗꯨꯒ ꯑꯩꯕꯨꯅ ꯑꯁꯨꯛ ꯌꯥꯝꯅ ꯀꯣꯔꯧꯉꯥꯟꯅ ꯄꯥꯝꯗ꯭ꯔꯤꯁꯦ ꯀꯩꯒꯤꯅꯣ ꯍꯥꯏꯕꯅꯤꯗ ꯑꯁ ꯃꯥꯂꯦꯝ ꯃꯥꯒ ꯊꯨꯡꯅꯈ꯭ꯔꯗꯤ ꯑꯩꯗꯤ ꯏꯀꯥꯏꯅꯤꯍꯦ ꯑꯗꯨꯒ ꯃꯣꯏ ꯑꯅꯤꯁꯤꯃꯗꯤ ꯑꯩ ꯇꯁꯦꯡꯅ ꯉꯛꯏꯀꯣ ꯃꯦꯝꯆꯥ ꯃꯥꯂꯦꯝꯒꯤ ꯌꯨꯝꯗ ꯆꯠꯂꯝꯃꯤ ꯑꯗꯨꯒ ꯃꯕꯨꯡ ꯃꯔꯤꯗꯨꯅ ꯃꯤ ꯈꯣꯝꯗꯨꯅ ꯀꯣꯔꯧꯒꯤ ꯈꯨꯜꯗ ꯆꯠꯂꯝꯃꯤ ꯑꯗꯨꯕꯨ ꯈꯨꯜꯒꯤ ꯃꯤꯁꯤꯡꯗꯨ ꯀꯩꯊꯣꯛꯂꯦ ꯍꯥꯏꯅ ꯆꯦꯟꯕ ꯌꯥꯎ ꯊꯥꯡ ꯇꯦꯟ ꯄꯥꯏꯕ ꯌꯥꯎ ꯇꯧꯅꯔꯒ ꯂꯩꯔꯝꯃꯤ ꯃꯦꯝꯆꯥꯒꯤ ꯃꯕꯨꯡꯁꯤꯡꯗꯨꯅ ꯀꯗꯥꯏꯗꯒꯤ ꯀꯩꯅꯣ ꯃꯣꯏ ꯃꯌꯥꯝꯁꯤꯗ ꯆꯦꯟꯅꯔꯤꯕꯁꯤꯗ ꯌꯥꯏꯃꯅ ꯀꯌꯥꯝ ꯆꯥꯎꯕ ꯀꯩꯅꯣꯅꯦ ꯈꯨꯔꯥ ꯀꯩ ꯍꯥꯏꯔꯤꯁꯤꯕꯨ ꯀꯌꯥꯝ ꯆꯥꯎꯕ ꯀꯩꯅꯣ ꯑꯍꯜ ꯑꯃꯅ ꯅꯣꯏꯁꯨ ꯀꯩ ꯐꯥꯕ ꯂꯥꯛꯏꯔꯣ ꯃꯕꯨꯡꯁꯤꯡꯗꯨꯅ ꯀꯩꯅ ꯀꯩ ꯊꯣꯛꯄ ꯑꯩꯈꯣꯏꯗꯤ ꯀꯣꯔꯧ ꯑꯣꯏꯅ ꯐꯥꯔꯒ ꯌꯨꯝꯗ ꯄꯨꯈꯤꯗꯧꯅꯤ ꯑꯍꯜ ꯑꯗꯨꯅ ꯀꯔꯤ ꯍꯥꯏꯕ ꯑꯩꯈꯣꯏꯒꯤ ꯀꯣꯔꯧ ꯐꯥꯗꯣꯏꯅꯦ ꯍꯥꯏꯕ ꯀꯩ ꯐꯥꯕꯗꯤ ꯂꯥꯏꯕ ꯌꯥꯏ ꯀꯣꯔꯧ ꯐꯥꯕꯗꯨꯗꯤ ꯅꯃꯪꯗ ꯐꯥꯎꯃꯪꯂꯨꯅꯨꯀꯣ ꯃꯕꯨꯡ ꯃꯔꯤꯗꯨꯅ ꯀꯣꯔꯧꯁꯤꯕꯨ ꯀꯌꯥꯃꯨꯛ ꯌꯥꯝꯅ ꯀꯟꯕꯖꯥꯠꯅꯣꯅꯦ ꯃꯤ ꯈꯔꯅ ꯀꯩꯗꯣ ꯈꯨꯜꯂꯛꯇ ꯆꯦꯟꯁꯤꯜꯂꯛꯑꯦ ꯀꯣꯔꯧꯅ ꯃꯌꯥꯝ ꯆꯦꯟꯕꯒꯤ ꯃꯍꯨꯠꯇ ꯈꯨꯠꯇ ꯈꯨꯠꯂꯥꯏ ꯄꯥꯏꯗꯨꯅ ꯀꯩꯁꯦ ꯐꯥꯅꯕ ꯇꯧꯁꯤ ꯑꯍꯜ ꯑꯃꯅ ꯀꯣꯔꯧ ꯀꯩꯁꯤ ꯆꯥꯎꯃꯜꯂꯤꯅꯦ ꯐꯥꯕ ꯉꯝꯂꯣꯏꯅꯦ ꯃꯕꯨꯡ ꯃꯔꯤꯗꯨꯅ ꯑꯣ ꯑꯁꯤꯔ ꯀꯣꯔꯧ ꯍꯥꯏꯔꯤꯁꯦ ꯑꯗꯨꯒ ꯑꯁꯤꯔ ꯀꯩ ꯍꯥꯏꯔꯤꯁꯤꯅ ꯏꯁ ꯀꯩꯁꯤꯗꯤ ꯆꯥꯎꯃꯟꯗ꯭ꯔꯣ ꯃꯦꯝꯆꯥꯒꯤ ꯃꯕꯨꯡ ꯑꯇꯣꯝꯕꯗꯨꯅ ꯀꯣꯔꯧꯁꯦ ꯍꯦꯛ ꯎꯕꯒ ꯑꯩꯅ ꯀꯣꯛꯆꯤ ꯂꯩꯁꯤꯅ ꯀꯔꯤꯒꯤꯅꯣꯅꯦ ꯇꯥꯆꯧ ꯇꯌꯥꯏ ꯇꯥꯇꯣꯟ ꯑꯩ ꯌꯨꯝꯗ ꯍꯜꯂꯒꯦ ꯌꯨꯝꯗ ꯊꯤꯟꯕꯤꯌꯨ ꯀꯣꯛꯁꯦ ꯆꯤꯛꯄꯅ ꯌꯥꯗ꯭ꯔꯦꯕ ꯉꯥꯏꯈꯣꯍꯦ ꯃꯥꯡꯗ ꯀꯣꯔꯧ ꯂꯩꯔꯕꯅꯤ ꯃꯥ ꯐꯥꯔꯒ ꯍꯟꯒꯗꯧꯅꯤ ꯀꯣꯛꯆꯥꯛ ꯅꯣꯏ ꯀꯣꯔꯧꯁꯦ ꯆꯦꯟꯈꯤꯗꯅ ꯀꯣꯏꯁꯤꯜꯂꯨ ꯃꯕꯨꯡ ꯃꯔꯤꯗꯨꯅ ꯀꯣꯔꯧ ꯐꯥꯅꯕ ꯈꯜꯂꯤꯉꯩꯗ ꯆꯥꯎꯔꯕ ꯀꯩꯗꯨꯅ ꯑꯎ ꯑꯎꯕ ꯆꯤꯛꯄ ꯈꯣꯠꯄ ꯇꯧꯕꯗꯒꯤ ꯃꯣꯏꯁꯤꯡꯗꯨ ꯀꯣꯏꯆꯦꯟ ꯆꯦꯟꯅꯔꯝꯃꯤ ꯑꯗꯨꯕꯨ ꯈꯪꯍꯧꯗꯅ ꯀꯣꯔꯧꯅ ꯀꯩꯗꯨꯒꯤ ꯃꯃꯥꯡꯗ ꯆꯣꯡꯁꯤꯟꯗꯨꯅ ꯃꯈꯨꯠꯇ ꯊꯧꯔꯤ ꯑꯃꯒ ꯄꯥꯏꯗꯨꯅ ꯀꯩꯗꯨ ꯐꯥꯅꯕ ꯍꯣꯠꯅꯔꯝꯃꯤ ꯃꯕꯨꯡ ꯃꯔꯤꯗꯨꯅ ꯀꯣꯔꯧꯁꯤꯗꯤ ꯃꯈꯨꯠꯇ ꯊꯧꯔꯤ ꯄꯥꯏꯗꯨꯅ ꯀꯩꯁꯤꯒꯤ ꯃꯃꯥꯡꯗ ꯆꯣꯡꯁꯤꯜꯂꯤꯁꯤꯕꯨ ꯉꯥꯎꯔꯕꯖꯥꯠꯂꯣ ꯌꯥꯏꯃꯅ ꯀꯩꯁꯦ ꯀꯣꯔꯧꯗ ꯆꯣꯡꯁꯤꯟꯈ꯭ꯔꯦꯅꯦ ꯑꯍꯨꯝ ꯁꯨꯕꯗꯨꯅ ꯅꯝꯅꯈ꯭ꯔꯦ ꯏꯁ ꯀꯣꯔꯧꯁꯤꯗꯤ ꯄꯨꯔꯥ ꯕꯦꯔꯥꯒꯤ ꯃꯤ ꯑꯣꯏꯔꯝꯃꯤꯅꯤꯀꯣ ꯃꯥ ꯐꯥꯕ ꯂꯥꯛꯏꯕ ꯑꯩꯈꯣꯏꯁꯦ ꯊꯋꯥꯏ ꯃꯥꯡꯕ ꯂꯥꯛꯄꯒ ꯆꯞ ꯃꯥꯟꯅꯅꯤꯀꯣ ꯀꯣꯛꯆꯥꯛ ꯀꯩꯁꯤ ꯆꯦꯜꯂꯤꯅꯤ ꯏꯁ ꯃꯁꯤ ꯀꯣꯔꯧꯁꯦ ꯑꯩꯅ ꯀꯩꯁꯨ ꯇꯧꯕ ꯉꯝꯃꯣꯏꯀꯣ ꯑꯗꯨꯅ ꯌꯨꯝꯗ ꯍꯜꯂꯁꯤ ꯃꯤꯌꯥꯝꯅ ꯀꯣꯔꯧꯅ ꯀꯩꯒꯤ ꯃꯈ꯭ꯋꯥꯡꯗ ꯊꯧꯔꯤꯅ ꯄꯨꯟꯈ꯭ꯔꯦꯅꯦ ꯌꯥꯏꯃꯅ ꯑꯁꯨꯛ ꯆꯥꯎꯈ꯭ꯔꯕ ꯀꯩꯁꯤꯕꯨ ꯀꯣꯔꯧꯁꯤꯅ ꯐꯥꯔꯕꯀꯣ ꯑꯩꯈꯣꯏ ꯍꯜꯂꯁꯤ ꯍꯩ ꯃꯕꯨꯡꯁꯤꯡꯗꯨ ꯀꯣꯔꯧ ꯃꯊꯟꯗꯅ ꯆꯥꯎꯔꯕ ꯀꯩꯗꯨ ꯐꯥꯕꯗꯨꯗꯗꯤ ꯃꯣꯏꯁꯤꯡꯗꯨ ꯂꯣꯏꯅ ꯀꯣꯔꯧꯗ ꯀꯤꯗꯅ ꯑꯃꯨꯛ ꯍꯟꯅꯈꯤꯔꯝꯃꯤ ꯀꯣꯔꯧꯁꯨ ꯀꯩꯗꯨ ꯐꯥꯕꯗꯒꯤ ꯃꯤꯅ ꯃꯁꯥ ꯀꯟꯕ ꯃꯊꯧꯅ ꯂꯩꯕ ꯀꯣꯔꯧ ꯍꯥꯏꯅ ꯍꯥꯟꯗꯒꯤ ꯍꯦꯟꯅ ꯃꯤꯅ ꯃꯁꯛ ꯈꯪꯅꯔꯝꯃꯤ ꯅꯨꯃꯤꯠꯁꯤꯗꯒꯤꯁꯨ ꯀꯣꯔꯧꯅ ꯑꯌꯨꯛ ꯅꯨꯡꯊꯤꯜꯗ ꯃꯥꯂꯦꯝꯒꯤ ꯃꯅꯥꯛꯇ ꯂꯥꯛꯂꯕꯁꯨ ꯈꯣꯝꯕꯒꯤ ꯃꯄꯥ ꯃꯆꯥꯗ ꯅꯠꯇꯅ ꯃꯤ ꯑꯃꯠꯇꯅ ꯀꯣꯔꯧꯗ ꯀꯔꯤꯝꯇ ꯇꯧꯕ ꯉꯝꯈꯤꯗ꯭ꯔꯦ ꯑꯗꯨꯅ ꯍꯧꯖꯤꯛꯇꯤ ꯃꯥꯂꯦꯝꯒ ꯀꯣꯔꯧꯒ ꯃꯅꯤꯡ ꯇꯝꯅ ꯌꯥꯝ ꯅꯨꯡꯁꯤꯅꯈꯤꯔꯝꯃꯤ ꯃꯦꯝꯆꯥꯗꯤ ꯇꯛꯁꯤ ꯁꯣꯟꯗꯨꯅ ꯂꯩꯈꯤꯔꯝꯃꯤ ꯆꯍꯤ ꯑꯃꯒꯤ ꯃꯇꯨꯡꯗꯗꯤ ꯃꯥꯂꯦꯝꯒ ꯀꯣꯔꯧꯒ ꯂꯨꯍꯣꯡꯗꯨꯅ ꯅꯨꯡꯉꯥꯏꯅ ꯑꯃꯨꯛ ꯄꯥꯟꯈꯤꯔꯝꯃꯤ